ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯖꯦꯁꯤꯀꯥ ꯊꯤꯌꯥꯝ꯫ ꯍꯧꯖꯤꯛ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯗ ꯆꯤꯡꯌꯥ ꯅꯥꯀꯜꯗ ꯈꯨꯜ ꯑꯃ ꯇꯥꯔꯝꯃꯤ꯫ ꯈꯨꯜ ꯑꯗꯨꯒꯤ ꯃꯤꯑꯣꯏꯁꯤꯡ ꯑꯗꯨ ꯃꯕꯨꯛ ꯃꯔꯥ ꯇꯞꯄ ꯃꯤ ꯉꯥꯛꯇ ꯑꯌꯥꯝꯕ ꯑꯣꯏꯔꯝꯃꯤ꯫ ꯈꯨꯜ ꯑꯗꯨꯒꯤ ꯃꯤꯑꯣꯏꯁꯤꯡ ꯑꯗꯣ ꯁꯨꯕ ꯅꯣꯝꯕ ꯑꯗꯨꯝ ꯀꯟꯖꯩ꯫ ꯃꯁꯥꯅ ꯇꯥꯟꯖꯗꯨꯅ, ꯃꯁꯥꯅ ꯍꯣꯠꯅꯖꯗꯨꯅ ꯑꯗꯨꯝ ꯅꯨꯡꯉꯥꯏꯅ ꯍꯤꯡꯕ ꯉꯝꯖꯔꯝꯃꯤ꯫ ꯈꯨꯜ ꯑꯗꯨꯗ ꯇꯣꯝꯕ ꯀꯧꯕ ꯅꯨꯄꯥ ꯑꯃꯒ ꯄꯤꯁꯛ ꯀꯧꯕ ꯅꯨꯄꯥ ꯑꯃꯒꯁꯨ ꯂꯩꯔꯝꯃꯤ꯫ ꯃꯈꯣꯏ ꯑꯅꯤ ꯑꯉꯥꯡ ꯑꯣꯏꯔꯤꯉꯩꯗꯒꯤ ꯌꯥꯝꯅ ꯂꯨꯅ ꯆꯥꯟꯅ ꯇꯤꯟꯅꯔꯛꯑꯝꯃꯤ꯫ ꯄꯤꯁꯛꯇꯤ ꯃꯃꯥ ꯃꯄꯥ ꯑꯅꯤꯃꯛ ꯂꯩꯔꯝꯃꯤ꯫ ꯃꯈꯣꯏꯒꯤ ꯃꯆꯤꯟ ꯃꯅꯥꯎ ꯃꯥ ꯃꯊꯟꯗꯅꯤ, ꯑꯗꯨꯒ ꯇꯣꯝꯕꯗꯤ ꯃꯄꯥ ꯂꯩꯈꯤꯗ꯭ꯔꯦ꯫ ꯃꯌꯥꯝꯕꯒ ꯃꯃꯥꯒ ꯃꯈꯣꯏ ꯑꯍꯨꯝ ꯈꯛꯇꯃꯛ ꯂꯩꯔꯝꯃꯤ꯫ ꯇꯣꯝꯕ ꯑꯃꯗꯤ ꯄꯤꯁꯛ ꯌꯥꯝꯅ ꯇꯟꯕ, ꯁꯨꯅꯤꯡꯗꯕ, ꯑꯗꯨꯕꯨ ꯅꯨꯡꯉꯥꯏꯕꯗꯤ ꯌꯥꯝꯅ ꯄꯥꯝꯕ ꯃꯤꯑꯣꯏ ꯉꯥꯛꯇꯅꯤ꯫ ꯃꯤꯒꯤ ꯃꯄꯣꯠ ꯃꯔꯟ ꯍꯨꯔꯥꯟꯕ ꯍꯥꯏꯕꯁꯤ ꯃꯈꯣꯏ ꯑꯅꯤꯒꯤ ꯍꯩꯅꯕꯤꯅꯤ꯫ ꯑꯌꯨꯛꯀꯤ ꯃꯇꯝꯅꯤ꯫ ꯑꯌꯨꯛ ꯍꯥꯏꯖꯕꯒꯤ ꯋꯥꯅꯤ, ꯑꯗꯨꯕꯨ ꯃꯇꯝ ꯑꯗꯣ ꯐꯅꯗꯤ ꯌꯥꯝꯅ ꯊꯦꯡꯂꯕꯅꯤ꯫ ꯅꯨꯡꯁꯥ ꯊꯣꯛꯂꯛꯑꯕꯅꯤ꯫ ꯄꯤꯁꯛꯀꯤ ꯃꯃꯥ ꯃꯦꯝꯃ ꯑꯗꯨ ꯃꯆꯥꯒꯤ ꯀꯥꯗ ꯆꯪꯗꯨꯅ ꯃꯆꯥꯅꯨꯄꯥꯕꯨ ꯍꯧꯗꯣꯛꯆꯔꯝꯃꯤ꯫ "ꯍꯥꯏ ꯄꯤꯁꯛ, ꯅꯨꯃꯤꯠꯅ ꯑꯥ ꯀꯔꯨꯡꯆꯥꯛ ꯌꯧꯔ ꯐꯥꯎꯕ ꯍꯧꯖꯤꯛ ꯐꯥꯎꯕ ꯇꯨꯝꯗꯨꯅ ꯂꯩꯔꯤꯕꯗꯨꯕꯨ ꯇꯨꯝꯕꯕꯨ ꯌꯥꯔꯤꯕꯣ ꯅꯪꯕꯣ? ꯅꯣꯡꯉꯥꯜꯂꯤꯕꯁꯦ ꯐꯅꯗꯤ ꯃꯀꯨꯏꯔꯦ ꯍꯥꯏꯕꯅꯤꯗ꯫ ꯅꯣꯡꯃꯇꯁꯨ ꯅꯁꯥꯅ ꯈꯪꯅ ꯉꯟꯇꯥꯅ ꯍꯧꯒꯠꯇꯅ ꯏꯃꯨꯡꯒꯤ ꯊꯕꯛ ꯏꯪꯈꯥꯡꯁꯤꯡꯁꯦ ꯈꯔ ꯃꯈꯩꯗꯤ ꯇꯧꯁꯤꯟꯕ ꯌꯥꯏ ꯍꯥꯏꯕꯅꯤꯗ ꯑꯩꯅ ꯍꯥꯏꯗꯤ꯫ ꯅꯠꯇꯦ, ꯅꯪꯕꯨ ꯑꯁꯨꯛ ꯌꯥꯝꯅ ꯉꯥꯡꯅꯔꯤꯕꯁꯤꯕꯨ ꯀꯩꯒꯤꯅꯣ? ꯅꯠꯇꯦ, ꯀꯩꯒꯤꯅꯣꯕ? ꯅꯁꯨꯡ ꯅꯃꯥꯟꯅꯕꯁꯤꯡꯅ ꯀꯗꯥꯏꯗ ꯀꯔꯤ ꯊꯤꯗꯅ ꯁꯨ ꯅꯣꯝꯗꯅ ꯁꯦꯜ ꯇꯥꯜꯂꯤꯕ? ꯅꯠꯇꯦ, ꯅꯪꯕꯨ ꯅꯃꯥꯏꯗꯨ ꯏꯀꯥꯏꯗ꯭ꯔꯣ? ꯏꯀꯥꯏꯗ꯭ꯔꯕ ꯅꯪꯕꯣ? ꯅꯃꯥꯏꯗꯨ ꯏꯀꯥꯏꯕꯁꯨ ꯈꯪꯗꯦꯅꯦ꯫ ꯍꯥꯏꯔꯤ ꯉꯥꯡꯉꯤꯕ ꯃꯌꯥꯝꯁꯤ ꯑꯃꯠꯇ ꯂꯧꯗꯦꯕ꯫ ꯍꯌꯦꯡ ꯑꯩꯈꯣꯏ ꯂꯩꯇ꯭ꯔꯕ ꯃꯇꯝ ꯅꯪ ꯀꯃꯥꯏ ꯇꯧꯗꯧꯔꯤꯒꯦ? ꯅꯊꯤ ꯂꯧꯔꯒ ꯆꯥꯕ ꯍꯥꯏꯗꯣ ꯑꯣꯏꯔꯅꯤꯅꯦ ꯏꯕꯨꯡꯉꯣ ꯅꯪꯕꯣ꯫" "ꯑꯁ, ꯏꯃꯥ, ꯑꯌꯨꯛ ꯉꯟꯇꯥꯁꯤꯗ ꯀꯩꯅꯣ ꯈꯪꯗꯦ, ꯄꯉꯥꯡꯗ ꯍꯦꯛ ꯉꯥꯡꯉꯗꯅ, ꯀꯩ ꯍꯥꯏꯅꯣ ꯈꯪꯗꯦ꯫ ꯑꯌꯨꯛꯇꯕꯨ ꯑꯗꯨꯃꯥꯏꯅ ꯀꯅꯥꯅ ꯉꯥꯡꯅꯒꯦꯕ ꯏꯃꯥ? ꯇꯨꯝꯐꯝꯒ ꯑꯝꯇ ꯍꯦꯛ ꯈꯪꯗꯦ ꯋꯥꯅꯤ꯫ ꯅꯣꯡ ꯐꯥꯎꯕ ꯐꯖꯅ ꯉꯥꯟꯗ꯭ꯔꯤꯉꯩꯗꯒꯤ ꯍꯦꯛꯇ ꯏꯁꯧ ꯇꯧꯕ ꯍꯧꯔꯛꯑꯦꯕ꯫ ꯀꯣꯛꯀ ꯂꯣꯏꯅ ꯆꯥꯛꯄ ꯇꯥꯔꯦꯕ ꯑꯩ꯫" "ꯍꯥꯏ, ꯉꯥꯡꯉꯤꯕꯁꯦ ꯅꯀꯣꯛ ꯑꯗꯨ ꯋꯥꯈꯜ ꯈꯟꯕ ꯉꯝꯅꯕꯅꯤꯅꯦ ꯏꯕꯨꯡꯉꯣ꯫ ꯍꯧꯖꯤꯛꯁꯦ ꯅꯣꯡꯉꯥꯟꯗ꯭ꯔꯤ ꯍꯥꯏꯕꯗꯤ ꯀꯅꯥꯅ ꯍꯥꯏꯒꯦ? ꯅꯠꯇꯦ, ꯅꯪꯉꯣꯟꯗ ꯀꯅꯥꯅ ꯍꯥꯏꯒꯦꯕ? ꯇꯨ, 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 ꯑꯁꯤꯗ ꯊꯣꯡꯅꯥꯎꯗ ꯆꯪꯂꯛꯂꯤꯕꯁꯦ ꯅꯨꯡꯁꯥꯅꯦ, ꯅꯨꯡꯁꯥ꯫ ꯅꯪ ꯑꯁꯤꯕꯨ ꯑꯁꯨꯛ ꯌꯥꯝꯅ ꯉꯥꯡꯅꯔꯤꯕꯁꯤꯕꯨ ꯀꯔꯤꯒꯤꯅꯣ? ꯄꯤꯛꯇ ꯄꯤꯛꯂꯤꯕ ꯑꯉꯥꯡꯁꯨ ꯅꯠꯇ꯭ꯔꯕꯅꯤ ꯅꯪꯁꯦꯀꯣ꯫ ꯅꯃꯥꯟ ꯅꯃꯥꯟꯅꯕꯁꯤꯡꯗꯣ ꯃꯣꯏꯅ ꯁꯨꯔꯒ ꯏꯃꯨꯡ ꯄꯨꯅꯕ ꯐꯥꯎꯕ ꯌꯥꯎꯔꯕꯅꯤ꯫ ꯑꯩꯕꯨꯅꯦ, ꯋꯥ ꯌꯥꯝꯅ ꯉꯥꯡꯍꯜꯂꯛꯀꯅꯨ꯫ ꯌꯥꯝꯅ ꯉꯥꯡꯍꯜꯂꯛꯀꯅꯨ ꯍꯥꯏꯔꯤꯕꯁꯤꯅꯤ꯫ ꯌꯥꯝ ꯊꯨꯅ ꯍꯧꯒꯠꯂꯨ꯫ ꯊꯨꯅ ꯍꯧꯒꯠꯂꯨ ꯍꯥꯏꯔꯤꯕꯁꯤꯅꯤꯀꯣ꯫ ꯃꯦꯝꯃ ꯃꯆꯥꯅꯨꯄꯥ ꯄꯤꯁꯛꯄꯨ ꯉꯥꯏꯍꯥꯛ ꯉꯥꯡꯉꯝꯗꯨꯅ ꯆꯠꯈꯤꯔꯝꯃꯤ꯫ ꯑꯗꯨꯕꯨ ꯄꯤꯁꯛꯇꯤ ꯃꯃꯥꯅ ꯉꯥꯡꯉꯝꯃꯤꯕ, ꯆꯩꯔꯝꯃꯤꯕ ꯈꯨꯗꯤꯡꯃꯛ ꯃꯅꯥꯗ ꯑꯃꯠꯇ ꯍꯥꯞꯂꯝꯗꯦ꯫ ꯃꯃꯥꯅ ꯍꯧꯗꯣꯛꯂꯝꯂꯤꯕꯗꯨ ꯃꯥ ꯍꯧꯒꯠꯀꯅꯤ ꯈꯪꯗꯦ꯫ ꯃꯥꯅ ꯊꯣꯛꯄ ꯑꯃꯗ ꯇꯨꯝꯗꯨꯅ ꯑꯗꯨꯝ ꯂꯩꯈꯤ꯫ ꯇꯣꯝꯕꯁꯨ ꯇꯨꯝ ꯍꯧꯒꯠꯄꯗꯤ ꯉꯥꯏꯍꯥꯛ ꯑꯗꯨꯝ ꯑꯣꯏꯔꯕꯅꯤ, ꯑꯗꯨꯕꯨ ꯍꯧꯒꯠꯂꯕ ꯃꯇꯨꯡ ꯑꯗꯨꯝ ꯌꯦꯅꯈꯥꯗ ꯐꯝꯗꯨꯅ ꯃꯣꯟꯗ꯭ꯔꯪ ꯇꯧꯗꯨꯅ ꯑꯗꯨꯝ ꯂꯩ꯫ ꯇꯣꯝꯕꯒꯤ ꯃꯃꯥ ꯁꯈꯤ ꯑꯗꯨ ꯌꯦꯅꯈꯥꯗ ꯂꯥꯛꯇꯨꯅ ꯇꯣꯝꯕꯕꯨ ꯉꯥꯡꯕ ꯍꯧꯔꯛꯏ꯫ "ꯍꯥꯏ, ꯀꯌꯥꯗꯤ ꯀꯨꯏꯔꯦ ꯅꯪꯅ ꯌꯦꯅꯈꯥ ꯑꯁꯤꯗ ꯐꯝꯗꯨꯅ ꯃꯣꯟꯗ꯭ꯔꯪ ꯁꯥꯟꯅꯗꯨꯅ ꯂꯩꯔꯤꯕꯁꯦ? ꯉꯁꯥꯏꯗꯒꯤ ꯂꯩꯕꯥꯛ ꯑꯁꯤ ꯇꯧꯔꯕꯗꯤ ꯐꯩꯗꯣꯝ ꯑꯍꯨꯝ ꯃꯔꯤꯗꯤ ꯂꯣꯏꯔꯅꯤꯅꯦ ꯏꯕꯨꯡꯉꯣ꯫ ꯑꯁꯨꯛ ꯁꯨꯅꯤꯡꯗꯕ ꯃꯔꯤꯟ ꯇꯟꯕ ꯃꯆꯥ ꯑꯁꯤꯕꯨ ꯀꯗꯥꯏꯗ ꯂꯩꯔꯝꯒꯗꯒꯦ? ꯅꯪꯗꯧꯅ ꯇꯧꯕ ꯃꯆꯥꯁꯦ ꯏꯃꯥꯅ ꯍꯦꯛ ꯄꯣꯛꯄꯗꯒꯤ ꯊꯦꯡꯅꯖꯗ꯭ꯔꯤꯅꯦ ꯏꯕꯨꯡꯉꯣ꯫ ꯌꯦꯡꯅꯤꯡꯗꯦꯀꯣ, ꯌꯥꯝꯅ ꯌꯦꯡꯅꯤꯡꯗꯦ ꯍꯥꯏꯔꯤꯕꯁꯤꯅꯤ꯫ ꯌꯣꯠꯄꯥꯛ ꯑꯁꯤ ꯄꯥꯏꯗꯨꯅ ꯂꯩꯕꯥꯛ ꯑꯁꯤ ꯇꯧꯔꯨꯆꯣ ꯆꯠꯂꯨ꯫ ꯄꯥꯟ ꯈꯔ ꯊꯥꯅꯕ꯫ ꯆꯠꯂꯨ, ꯆꯠꯂꯨ꯫ ꯑꯩ ꯆꯥꯛ ꯊꯣꯡꯈꯤꯒꯦ꯫" ꯑꯁ, ꯑꯩꯈꯣꯏ ꯃꯥꯁꯤꯗꯤꯕ, ꯉꯥꯏꯍꯥꯛꯇꯪ ꯐꯝꯗꯨꯅ ꯋꯥꯈꯜ ꯈꯔ ꯈꯟꯕꯁꯤ ꯐꯥꯎꯕ ꯏꯅꯤꯡ ꯏꯈꯥ ꯇꯝꯅ ꯐꯝꯕ ꯐꯥꯎ ꯍꯦꯛ ꯐꯪꯗꯦ꯫ ꯍꯦꯛꯇ ꯉꯥꯡꯉꯦꯕ꯫ ꯀꯔꯤ ꯏꯁꯧ ꯈꯨꯂꯥꯡꯅꯣ ꯈꯪꯗꯦ ꯑꯩꯈꯣꯏ ꯃꯥꯁꯤꯗꯤꯕ꯫ ꯑꯩꯗ ꯆꯠꯆꯈ꯭ꯔꯒꯦ꯫ ꯅꯣꯡ ꯍꯦꯛ ꯉꯥꯟꯕꯒ ꯉꯥꯡꯗꯣꯏ ꯇꯧꯔ ꯂꯩꯌꯦꯕ꯫ ꯀꯩ ꯍꯥꯏꯅꯣ ꯈꯪꯗꯦ꯫ ꯋꯥꯈꯜ ꯈꯟꯕ ꯐꯥꯎꯕ ꯍꯦꯛ ꯉꯥꯡꯉꯦ ꯋꯥꯅꯤ꯫ ꯑꯣ, ꯑꯩꯗꯤ ꯆꯠꯆꯈ꯭ꯔꯒꯦ, ꯆꯠꯆꯈ꯭ꯔꯒꯦꯕ ꯑꯩꯗ꯫ ꯀꯌꯥꯗꯅꯣ ꯌꯦꯡꯉꯨꯅꯦ ꯃꯁꯦ꯫ ꯃꯆꯤꯜ ꯑꯃ ꯄꯥꯜꯂꯕꯅꯤꯗꯣ ꯀꯥꯏꯅꯁꯨ ꯈꯨꯝ ꯁꯥꯔꯤꯅꯦꯕ꯫ ꯑꯣ ꯏꯕꯨꯡꯉꯣ, ꯑꯐ ꯅꯨꯡꯉꯥꯏꯒꯤ ꯋꯥꯈꯜꯗꯤ ꯑꯣꯏꯔꯝꯃꯔꯣꯏꯗꯣ ꯅꯪꯅ ꯉꯁꯥꯏꯗꯒꯤ ꯐꯝꯗꯨꯅ ꯈꯜꯂꯤꯕꯗꯣ꯫ ꯑꯗꯨꯏ ꯁꯔꯨꯛ ꯃꯇꯝ ꯃꯥꯡꯍꯟꯗꯨꯅ ꯂꯩꯗꯣꯏ ꯁꯔꯨꯛꯄꯨꯗꯤꯅꯦ, ꯂꯩꯕꯥꯛ ꯑꯁꯦ ꯇꯧꯔꯕꯗꯤ ꯑꯩꯉꯣꯟꯗ ꯃꯇꯦꯡ ꯈꯖꯤꯛꯇ ꯑꯣꯏꯔꯕꯁꯨ ꯄꯥꯡꯉꯤꯗꯅ꯫ ꯑꯗꯨꯒꯤ ꯍꯥꯏꯕꯅꯤꯅꯦ ꯇꯨꯝꯁꯠ ꯃꯥꯟꯕ꯫ ꯑꯣ, ꯇꯨꯝꯁꯠ ꯃꯥꯟꯕ ꯑꯩꯗ ꯆꯠꯆꯍꯧꯔꯒꯦ꯫ ꯇꯨꯝꯁꯠ ꯃꯥꯟꯗꯕ ꯀꯅꯥꯗꯅꯣ ꯀꯧꯔꯒ ꯇꯧꯍꯜꯂꯣ ꯏꯃꯥꯒꯤ ꯂꯩꯕꯥꯛꯇꯣ꯫ ꯀꯌꯥꯗꯅꯣ ꯌꯦꯡꯉꯨꯅꯦꯍꯦ ꯃꯁꯦ꯫ ꯏꯃꯥꯁꯤꯅ ꯍꯥꯏꯔꯤꯁꯦ ꯀꯔꯤꯅꯣ ꯍꯥꯏꯕ ꯇꯥꯗꯕ ꯃꯈꯩ ꯃꯅꯥ ꯑꯁꯤ ꯀꯟꯗꯅ ꯆꯠꯈ꯭ꯔꯦꯅꯦ ꯃꯁꯦ꯫ ꯀꯌꯥꯗ ꯐꯠꯈꯤꯗ꯭ꯔꯤꯕ ꯃꯆꯥꯅꯣ ꯌꯦꯡꯉꯨꯅꯦ ꯁꯦ꯫ ꯀꯌꯥꯗ ꯐꯠꯇ꯭ꯔꯤꯕꯅꯣꯕ? ꯃꯃꯥ ꯃꯥꯅ ꯉꯥꯡꯂꯤꯕ ꯃꯌꯥꯝ ꯑꯗꯣ ꯇꯥꯅꯤꯡꯗ꯭ꯔꯗꯨꯅ ꯇꯣꯝꯕ ꯑꯃꯗꯤ ꯄꯤꯁꯛ ꯌꯨꯝꯗꯒꯤ ꯊꯣꯛꯂꯛꯏ꯫ ꯃꯈꯣꯏ ꯑꯅꯤ ꯑꯗꯨ ꯂꯝꯕꯤꯗ ꯊꯦꯡꯅꯗꯨꯅ ꯋꯥꯔꯤ ꯁꯥꯔꯤ꯫ ꯄꯤꯁꯛꯅ, "ꯏꯇꯥꯎ, ꯑꯩꯗꯤ ꯅꯣꯏꯗ ꯂꯥꯛꯀꯦ ꯍꯥꯏꯗꯨꯅ ꯊꯣꯛꯂꯛꯏꯕꯅꯤ꯫ ꯐꯅ ꯑꯗꯨꯝ ꯇꯥꯟ ꯆꯥꯔꯦ ꯅꯪꯒ ꯊꯦꯡꯅꯕꯁꯦ꯫ ꯏꯇꯥꯎ, ꯌꯨꯝꯗꯁꯨ ꯑꯩꯈꯣꯏ ꯏꯃꯥꯅꯅꯦ ꯉꯥꯡꯕꯗ ꯉꯥꯡꯕꯗ ꯂꯩꯐꯝ ꯑꯃꯠꯇ ꯈꯪꯗꯦ꯫ ꯑꯗꯨꯅ ꯅꯣꯏꯗ ꯑꯣꯏꯅ ꯂꯥꯛꯀꯦ ꯍꯥꯏꯗꯨꯅ ꯊꯣꯛꯂꯛꯏꯕꯅꯤ, ꯏꯇꯥꯎ꯫" ꯇꯣꯝꯕꯅ, "ꯏꯇꯥꯎ, ꯑꯩꯁꯨ ꯏꯃꯥꯅ ꯉꯥꯡꯕꯗ ꯇꯥꯅꯤꯡꯗ꯭ꯔꯗꯨꯅ ꯊꯣꯛꯂꯛꯏꯅꯤ꯫ ꯀꯩꯅꯣ ꯈꯪꯗꯦ, ꯄꯉꯥꯡꯗ ꯉꯥꯡꯉꯤ꯫ ꯅꯣꯡ ꯍꯦꯛ ꯉꯥꯟꯕꯒ ꯉꯥꯡꯗꯣꯏꯗ ꯇꯧꯔꯒ ꯂꯩ꯫ ꯌꯨꯝꯗꯒ ꯁꯨꯡꯂꯩ ꯍꯦꯛ ꯂꯩꯅꯤꯡꯗ꯭ꯔꯦ ꯑꯩꯗꯤ꯫ ꯃꯣꯏ ꯃꯌꯥꯝꯒꯤ ꯉꯥꯡꯕꯁꯤ ꯇꯥꯅꯤ ꯈꯟꯕꯗꯅꯦ ꯑꯩ ꯌꯨꯝꯗ ꯁꯨꯡꯂꯩ ꯂꯩꯅꯤꯡꯗ꯭ꯔꯦ, ꯏꯇꯥꯎ꯫" ꯄꯤꯁꯛꯅ, "ꯐꯔꯦ ꯏꯇꯥꯎ, ꯑꯗꯨꯗꯤ ꯏꯕꯥꯅꯤꯒꯤ ꯄꯨꯟꯐꯝ ꯈꯨꯜꯒꯤ ꯁꯥꯟꯅꯄꯨꯡꯒꯤ ꯈꯣꯡꯅꯥꯡ ꯑꯆꯧꯕꯗ ꯑꯣꯏꯅ ꯐꯝꯃꯨꯔꯁꯤ꯫ ꯑꯗꯨꯒ ꯏꯕꯥꯅꯤ ꯋꯥꯈꯜ ꯈꯔ ꯊꯣꯛꯄ꯭ꯔꯥ ꯑꯃꯨꯛ ꯌꯦꯡꯉꯨꯔꯁꯤ, ꯏꯇꯥꯎ꯫" ꯇꯣꯝꯕꯅ, "ꯑꯗꯨꯅ ꯐꯔꯅꯤ ꯏꯇꯥꯎ, ꯆꯠꯂꯁꯤ ꯀꯥꯟꯅꯗꯦ꯫" ꯑꯁꯨꯝꯅ ꯍꯥꯏꯅꯗꯨꯅ ꯃꯃꯥꯟꯅꯕ ꯑꯅꯤꯗꯣ ꯈꯨꯜꯒꯤ ꯁꯥꯟꯅꯄꯨꯡꯒꯤ ꯀꯥꯆꯤꯟꯗ ꯍꯧꯕ ꯈꯣꯡꯅꯥꯡ ꯄꯥꯝꯕꯤ ꯑꯗꯨꯒꯤ ꯃꯅꯥꯛꯇ ꯂꯥꯛꯇꯨꯅ ꯐꯝꯗꯨꯅ ꯋꯥꯔꯤ ꯁꯥꯟꯅꯗꯨꯅ ꯀꯔꯤ ꯇꯧꯁꯤꯒꯦ ꯍꯥꯏꯅ ꯈꯜꯂꯤ꯫ ꯇꯣꯝꯕꯅ, "ꯏꯇꯥꯎ, ꯃꯈꯥꯔꯣꯝꯒꯤ ꯇꯥ ꯐꯩꯖꯥꯎꯒꯤ ꯉꯥꯅꯨꯁꯤꯡꯗꯣ ꯃꯣꯏꯒꯤ ꯃꯃꯥꯡꯒꯤ ꯈꯣꯡꯕꯥꯟꯗꯨꯗ ꯑꯗꯨꯝ ꯊꯥꯗꯣꯛꯑꯒ ꯊꯝꯕ ꯃꯥꯜꯂꯤꯅꯦ ꯏꯇꯥꯎ꯫ ꯐꯁꯨ ꯌꯥꯝ ꯐꯖꯔꯦꯅꯦ ꯏꯇꯥꯎ꯫ ꯉꯥꯅꯨꯁꯤꯡꯗꯣ ꯃꯩꯇꯩ ꯉꯥꯅꯨ ꯉꯥꯛꯇꯅꯤ꯫ ꯌꯥꯝ ꯍꯥꯎꯔꯅꯤꯕꯣ ꯏꯇꯥꯎ꯫" ꯄꯤꯁꯛꯅ, "ꯍꯥ? ꯏꯇꯥꯎ, ꯑꯁꯦꯡꯕ꯭ꯔꯥ ꯅꯪ ꯍꯥꯏꯁꯤꯕꯣ? ꯑꯩꯗꯤ ꯉꯥꯅꯨ ꯌꯥꯝꯅꯕꯨ ꯆꯥꯅꯤꯡꯗꯨꯅ ꯂꯩꯔꯝꯃꯤꯕꯅꯤꯅꯦ꯫ ꯃꯣꯏ ꯇꯥ ꯐꯩꯖꯥꯎꯒꯤ ꯏꯅꯦꯗꯣ, ꯑꯗꯨꯁꯨ ꯁꯛꯇ ꯌꯥꯝ ꯅꯨꯡꯁꯤꯗꯤꯅꯤ ꯏꯇꯥꯎ꯫ ꯁꯛꯀ ꯌꯥꯝ ꯀꯥꯛꯄꯅꯤ꯫ ꯇꯥ ꯐꯩꯖꯥꯎꯅ ꯁꯦꯜ ꯈꯔ ꯄꯥꯏꯈꯠꯂꯛꯄꯁꯤꯗ ꯃꯤꯁꯤꯡꯁꯦ ꯃꯤ ꯑꯣꯏꯅ ꯑꯝꯇ ꯎꯗ꯭ꯔꯕꯅꯤ ꯏꯇꯥꯎ꯫ ꯍꯣꯔꯦꯟ ꯅꯨꯃꯤꯗꯥꯡ ꯍꯦꯛꯇ ꯍꯨꯔꯥꯜꯂꯁꯤ ꯏꯇꯥꯎ꯫ ꯍꯣꯏ ꯏꯇꯥꯎ, ꯅꯨꯃꯤꯗꯥꯡꯗ ꯍꯦꯛꯇ ꯇꯧꯔꯁꯤ ꯑꯗꯨꯗꯤ꯫" ꯑꯁꯨꯝꯅ ꯍꯥꯏꯅꯗꯨꯅ ꯃꯃꯥꯟꯅꯕ ꯑꯅꯤꯗꯣ ꯅꯨꯃꯤꯗꯥꯡ ꯊꯦꯡꯅꯔꯁꯤ ꯍꯥꯏꯅꯗꯨꯅ ꯐꯝꯕ ꯌꯥꯕ ꯐꯝꯗꯨꯅ ꯋꯥꯊꯤ ꯋꯥꯔꯦꯝ ꯃꯌꯥꯝ ꯑꯃ ꯉꯥꯡꯅꯕ ꯂꯣꯏꯔꯗꯨꯅ ꯃꯁꯥ ꯃꯁꯥꯒꯤ ꯃꯌꯨꯝꯗ ꯆꯠꯅꯈꯤ꯫ ꯅꯨꯃꯤꯗꯥꯡꯒꯤ ꯃꯇꯝꯗ ꯄꯤꯁꯛꯀ ꯇꯣꯝꯕꯒꯗꯨ ꯐꯩꯖꯥꯎ ꯍꯣꯏꯔꯣꯝꯗ ꯆꯠꯇꯨꯅ ꯃꯈꯣꯏꯒꯤ ꯉꯥꯅꯨ ꯃꯀꯣꯟꯗ ꯂꯥꯛꯇꯨꯅ ꯉꯥꯅꯨ ꯍꯨꯔꯥꯟꯅꯕ ꯇꯧꯖꯔꯤ꯫ ꯄꯤꯁꯛꯅ, "ꯏꯇꯥꯎ, ꯀꯩꯅꯣ ꯃꯣꯏ ꯉꯥꯅꯨꯁꯤꯡꯁꯤ ꯃꯀꯣꯟꯗ ꯂꯣꯏ ꯂꯩꯔꯝꯃꯤꯁꯤꯕꯣ? ꯅꯪꯕꯨ ꯃꯄꯥꯟꯗ ꯊꯝꯃꯦ ꯍꯥꯏꯕꯗꯥꯏꯅꯦ?" ꯇꯣꯝꯕꯅ, "ꯑꯩꯁꯨ ꯈꯪꯗꯦ ꯏꯇꯥꯎ꯫ ꯅꯍꯥꯟ ꯃꯈꯩꯗꯤ ꯃꯄꯥꯟꯗ ꯊꯥꯗꯣꯛꯇꯨꯅ ꯊꯝꯕꯅꯦ꯫ ꯅꯪꯅ ꯅꯁꯥꯗꯣ ꯈꯔ ꯄꯤꯛꯄ ꯑꯣꯏ꯫ ꯑꯗꯨꯅ ꯏꯇꯥꯎ, ꯃꯅꯨꯡꯁꯤꯗ ꯏꯇꯥꯎ ꯍꯦꯛꯇ ꯆꯪꯁꯤꯜꯂꯨ꯫ ꯑꯩ ꯃꯄꯥꯟꯗ ꯃꯤ ꯌꯦꯡꯒꯦ ꯏꯇꯥꯎ꯫ ꯑꯗꯨꯒ ꯇꯞꯅ ꯐꯥꯔꯒ ꯕꯣꯔꯥꯁꯤꯗ ꯍꯦꯛꯇ ꯍꯥꯟꯖꯤꯜꯂꯁꯤ ꯏꯇꯥꯎ꯫ ꯃꯆꯤꯟꯗꯨ ꯃꯦꯜꯂꯨꯀꯣ ꯏꯇꯥꯎ, ꯑꯃꯨꯛ ꯕꯥꯛ ꯕꯥꯛ ꯇꯧꯔꯛꯀꯅꯤ꯫" "ꯍꯣꯏ ꯏꯇꯥꯎ, ꯑꯩ ꯇꯧꯒꯦ꯫ ꯁꯦ, ꯅꯪ ꯃꯤꯗꯨꯗꯅꯦ ꯂꯥꯛꯄ꯭ꯔꯥ ꯌꯦꯡꯉꯨ ꯀꯣ ꯃꯄꯥꯟꯗ꯫" ꯑꯁꯨꯝꯅ ꯑꯅꯤꯗꯣ ꯃꯤꯔꯛ ꯅꯥꯔꯛ ꯌꯦꯡꯗꯨꯅ ꯉꯥꯅꯨ ꯑꯅꯤ ꯍꯨꯔꯥꯜꯂꯗꯨꯅ ꯕꯣꯔꯥꯗ ꯐꯠ ꯐꯠ ꯍꯥꯟꯖꯤꯟꯈꯤ, ꯑꯗꯨꯒ ꯑꯅꯤ ꯑꯗꯨ ꯃꯌꯨꯝ ꯃꯌꯨꯝꯗ ꯍꯟꯅꯈ꯭ꯔꯦ꯫ ꯑꯁꯨꯝꯅ ꯍꯨꯔꯥꯟꯕꯁꯤ ꯃꯈꯣꯏ ꯑꯅꯤꯒꯤꯗꯤ ꯌꯥꯝꯅ ꯇꯣꯏꯔꯕ ꯍꯩꯅꯕꯤ ꯊꯕꯛ ꯑꯃꯅꯤ꯫ ꯄꯤꯁꯛ ꯌꯨꯝ ꯍꯦꯛ ꯌꯧꯔꯛꯄꯒ ꯏꯃꯨꯡꯗ ꯆꯪꯒꯦ ꯍꯥꯏꯗꯨꯅ ꯇꯧꯔꯤꯉꯩꯗ, ꯃꯗꯨꯒꯤ ꯇꯥꯟꯖꯥ ꯑꯗꯨꯗ ꯅꯥꯀꯟꯗ ꯃꯄꯥ ꯏꯕꯣꯆꯧ ꯑꯗꯨ ꯃꯄꯥꯟꯗ ꯂꯩꯔꯝꯃꯤ꯫ ꯏꯕꯣꯆꯧꯅ, "ꯉꯁꯥꯏꯗꯒꯤ ꯀꯗꯥꯏ ꯆꯠꯂꯨꯒꯦ ꯅꯪꯕꯨ? ꯍꯦꯛ ꯌꯥꯆꯪꯕꯗꯒꯤ ꯊꯣꯛꯈꯤ ꯍꯥꯏ ꯅꯃꯥꯅꯗꯤ꯫ ꯍꯧꯖꯤꯛ ꯐꯥꯎꯕ ꯀꯅꯥꯒꯤꯗ ꯀꯔꯤ ꯇꯧꯔꯒ ꯂꯩꯒꯦ ꯅꯪꯕꯨ? ꯏꯄꯥꯒꯤ ꯏꯕꯨꯡꯉꯣ, ꯅꯪꯅ ꯑꯁꯨꯛ ꯋꯥꯈꯜ ꯇꯥꯗ꯭ꯔꯤꯕꯁꯤꯕꯨ ꯀꯔꯤꯒꯤꯅꯣ? ꯌꯨꯝꯁꯤꯗ ꯅꯃꯥꯒ ꯑꯩꯒ ꯈꯛꯇ ꯂꯩꯍꯧꯏ ꯍꯥꯏꯕꯁꯤ ꯅꯪ ꯈꯪꯉꯤꯕ ꯅꯠꯇ꯭ꯔꯣ, ꯏꯄꯥꯒꯤ ꯄꯤꯁꯛ? ꯅꯪꯅ ꯅꯃꯥ ꯅꯄꯥ ꯑꯩꯈꯣꯏꯅ ꯍꯥꯏꯕ ꯋꯥꯁꯤ ꯁꯨꯡꯇꯥ ꯇꯥꯗ꯭ꯔꯤꯕ ꯑꯁꯤꯕꯨ ꯀꯔꯤꯒꯤꯅꯣ ꯏꯕꯨꯡꯉꯣ? ꯍꯌꯦꯡ ꯑꯩꯈꯣꯏꯅ ꯑꯍꯜ ꯑꯣꯏꯔꯕ ꯀꯥꯟꯗ ꯅꯪꯕꯨ ꯀꯃꯥꯏꯅ ꯍꯤꯡꯗꯧꯔꯤꯒꯦ ꯏꯕꯨꯡꯉꯣ? ꯅꯪ ꯋꯥꯈꯜ ꯌꯥꯝ ꯇꯥꯗꯦꯀꯣ ꯏꯕꯨꯡꯉꯣ, ꯋꯥꯈꯜ ꯌꯥꯝ ꯇꯥꯗꯦ ꯅꯪ꯫" "ꯑꯁ, ꯄꯥꯕ, ꯃꯤ ꯏꯇꯥꯎ ꯇꯣꯝꯕꯒ ꯊꯕꯛ ꯑꯃꯒꯤ ꯋꯥꯔꯤ ꯁꯥꯟꯅꯔꯨꯕꯅꯦ꯫ ꯑꯗ ꯈꯔ ꯊꯦꯡꯗꯣꯛꯈ꯭ꯔꯦ ꯄꯥꯕ꯫ ꯍꯌꯦꯡꯗꯩꯗꯤ ꯑꯩ ꯊꯦꯡꯗꯅꯕ ꯍꯣꯠꯅꯔꯒꯦ ꯄꯥꯕ꯫" "ꯌꯥꯔꯦ, ꯌꯥꯔꯦ꯫ ꯑꯩ ꯂꯣꯏꯅ ꯈꯪꯉꯤ ꯅꯪꯅ ꯇꯧꯕ꯫ ꯆꯪꯈ꯭ꯔꯣ ꯌꯥꯔꯦ꯫ ꯏꯃꯨꯡꯗ ꯆꯪꯈ꯭ꯔꯣꯁꯨ꯫" ꯑꯁꯣꯝꯗꯁꯨ ꯇꯣꯝꯕ ꯑꯗꯨꯁꯨ ꯃꯥꯒꯤ ꯃꯌꯥꯝꯕ ꯅꯤꯡꯊꯦꯝꯅ ꯉꯥꯡꯉꯝꯃꯤ꯫ "ꯑꯁꯨꯛ ꯊꯦꯡꯉꯕ, ꯅꯣꯡꯌꯥꯏ ꯌꯧꯗꯣꯔ ꯐꯥꯎꯕ ꯀꯔꯤꯒꯤ ꯊꯕꯛꯅꯣ ꯍꯥ? ꯀꯩ ꯊꯕꯛꯅꯣꯕ ꯅꯪꯅ ꯋꯥꯔꯤ ꯁꯥꯟꯅꯕ ꯆꯠꯂꯨꯏꯗꯨꯕꯣ? ꯅꯪꯀꯣ, ꯑꯩꯅ ꯑꯉꯥꯡꯅꯤ ꯍꯥꯏꯗꯅ ꯁꯨꯝ ꯋꯥ ꯉꯥꯡꯗꯕꯁꯤꯗꯅꯦ, ꯌꯥꯝꯅ ꯍꯦꯜꯂꯕꯅꯤ ꯅꯪ꯫ ꯈꯔꯁꯨ ꯋꯥꯈꯜ ꯈꯟꯕ ꯌꯥꯗ꯭ꯔꯤꯕ ꯅꯪꯕꯣ? ꯑꯉꯥꯡꯃꯛꯇꯤ ꯅꯠꯇ꯭ꯔꯦꯗꯅ ꯅꯪ ꯍꯧꯖꯤꯛ꯫" "ꯏꯃꯥ ꯏꯕꯨꯡꯉꯣ, ꯇꯣꯛꯑꯣ ꯌꯥꯔꯦ꯫ ꯑꯍꯤꯡꯁꯤꯗ ꯃꯤꯅ ꯇꯥꯔꯒꯅꯦ, ꯈꯠꯅꯕ ꯁꯣꯏꯗꯅ ꯃꯥꯜꯂꯅꯤ꯫ ꯇꯣꯛꯑꯣ, ꯇꯣꯛꯑꯣ, ꯇꯣꯛꯑꯣꯁꯤ ꯏꯕꯨꯡꯉꯣ꯫ ꯍꯌꯦꯡ ꯑꯌꯨꯛ ꯏꯃꯥ ꯉꯥꯡꯉꯒꯦ꯫ ꯏꯆꯥꯁꯨꯅꯦ, ꯊꯕꯛ ꯆꯠꯂꯨꯕꯒꯤ ꯋꯥꯔꯝꯃꯅꯤ꯫ ꯄꯣꯊꯥꯖꯧꯔꯣ ꯆꯠꯂꯣ꯫" ꯅꯣꯡꯉꯥꯜꯂꯕ ꯃꯇꯨꯡ ꯄꯤꯁꯛ ꯑꯃꯗꯤ ꯇꯣꯝꯕ ꯑꯗꯣ ꯃꯌꯨꯝ ꯃꯌꯨꯝꯗ ꯉꯁꯤꯗꯤ ꯆꯥꯛ ꯆꯥꯅꯕ ꯂꯩ ꯍꯥꯏꯗꯨꯅ ꯊꯣꯛꯂꯛꯇꯨꯅ ꯃꯈꯣꯏ ꯈꯨꯜꯒꯤ ꯇꯨꯔꯦꯜ ꯅꯥꯀꯟꯗ ꯂꯩꯕ ꯂꯧꯕꯨꯛ ꯑꯗꯨꯗ ꯉꯔꯥꯡ ꯅꯨꯃꯤꯗꯥꯡ ꯍꯨꯔꯥꯜꯂꯛꯄ ꯉꯥꯅꯨ ꯑꯗꯨ ꯊꯣꯡꯗꯨꯅ ꯆꯥꯔꯝꯃꯤ꯫ ꯄꯤꯁꯛꯅ, "ꯑꯁ ꯏꯇꯥꯎ, ꯉꯥꯅꯨꯁꯤꯗꯤ ꯐꯖꯅ ꯍꯥꯎꯔꯦꯕꯨ꯫ ꯑꯗꯣ ꯏꯇꯥꯎ, ꯉꯔꯥꯡ ꯍꯟꯖꯤꯜꯂꯛꯄꯗ ꯑꯩ ꯌꯨꯝꯗ ꯉꯥꯡꯕꯗ ꯉꯥꯡꯕꯗ ꯑꯩꯈꯣꯏ ꯄꯥꯕꯅ ꯑꯩ ꯈꯨꯝꯐꯝꯒ ꯈꯪꯗꯦ ꯏꯇꯥꯎ꯫ ꯅꯪꯗ ꯅꯠꯇꯦ, ꯑꯩꯁꯨꯅꯤ ꯏꯇꯥꯎ꯫ ꯑꯩꯈꯣꯏ ꯇꯥꯆꯧꯅ ꯉꯥꯡꯕꯗ ꯏꯇꯥꯎ, ꯑꯩꯗꯤꯅꯦ ꯐꯨꯒꯦꯕꯨ ꯇꯧꯔꯤꯅꯤꯅꯦ꯫ ꯏꯃꯥꯅ ꯈꯥꯝꯕꯗꯒꯤ ꯇꯣꯛꯏꯅꯤ ꯏꯇꯥꯎ꯫" ꯄꯤꯁꯛꯅ, "ꯑꯗꯣ ꯏꯇꯥꯎ, ꯏꯕꯥꯅꯤꯁꯦ ꯃꯇꯝ ꯈꯔ ꯑꯇꯣꯞꯄ ꯈꯨꯟꯗ ꯀꯣꯏꯔꯨꯁꯤꯔꯣ ꯏꯇꯥꯎ? ꯌꯨꯝꯗꯅ ꯂꯝꯈꯣꯏꯗ ꯊꯕꯛ ꯆꯠꯄꯅꯤ ꯍꯥꯏꯖꯤꯜꯂꯒ ꯌꯥꯔꯣꯏꯗ꯭ꯔꯣ ꯏꯇꯥꯎ?" ꯇꯣꯝꯕꯅ, "ꯌꯥꯔꯦ, ꯌꯥꯔꯦ, ꯑꯩꯕꯨꯗꯤ ꯌꯥꯏꯌꯦꯕꯨ ꯏꯇꯥꯎ꯫ ꯑꯗꯣ ꯑꯩꯈꯣꯏ ꯇꯥꯆꯧꯅ ꯁꯣꯏꯗꯅ ꯊꯤꯒꯠꯂꯛꯀꯅꯤꯅꯦ ꯏꯇꯥꯎ, ꯊꯕꯛ ꯁꯨꯐꯝꯗꯣ꯫ ꯑꯗꯨꯅ ꯍꯌꯦꯡ ꯐꯔꯛ ꯇꯥꯔꯣꯏꯗ꯭ꯔꯣ?" ꯑꯩꯈꯣꯏ ꯇꯥꯆꯧ ꯍꯣꯏꯅ ꯈꯪꯉꯒ?" "ꯆꯨꯝꯃꯤꯅꯦ ꯑꯗꯨꯁꯨ ꯏꯇꯥꯎ, ꯅꯣꯏ ꯇꯥꯆꯧꯗꯣ ꯃꯤꯍꯨꯟ ꯑꯃ ꯇꯧꯕꯅꯤ꯫" ꯇꯣꯝꯕꯅ, "ꯑꯗꯣ ꯏꯇꯥꯎ, ꯑꯩꯈꯣꯏꯔꯣꯝꯒꯤ ꯏꯅꯦ ꯕꯤꯅꯣꯗꯣ ꯃꯥꯒꯤ ꯍꯤꯡꯒꯣꯜꯗ ꯀꯣꯕꯤꯒ ꯍꯪꯒꯥꯝꯒꯅ ꯁꯪꯇ꯭ꯔꯤꯛ ꯁꯪꯍꯧꯔꯤꯅꯤ ꯏꯇꯥꯎ꯫ ꯃꯗꯨ ꯍꯨꯔꯥꯟꯗꯨꯅ ꯊꯪꯅꯕ ꯈꯨꯟꯗ ꯌꯣꯜꯂꯕꯗꯤ ꯁꯦꯜ ꯐꯅꯌꯥꯝꯗꯤ ꯐꯪꯒꯅꯤꯁꯦ ꯏꯇꯥꯎ꯫ ꯍꯩ, ꯍꯧꯖꯤꯛꯇꯤ ꯀꯣꯕꯤꯁꯨ ꯌꯥꯝ ꯇꯥꯡꯉꯕꯅꯤ ꯏꯇꯥꯎ꯫ ꯑꯗꯨ ꯑꯣꯏꯅ ꯍꯦꯛꯇ ꯍꯣꯔꯦꯟ ꯇꯧꯔꯁꯤ ꯏꯇꯥꯎ ꯑꯗꯨꯗꯤ꯫" ꯇꯣꯝꯕꯅ, "ꯏꯇꯥꯎ, ꯍꯣꯔꯦꯟꯗꯤ ꯌꯥꯔꯣꯏ꯫ ꯑꯩ ꯉꯔꯥꯡꯗ ꯑꯩꯈꯣꯏ ꯇꯥꯆꯧꯅ ꯉꯥꯡꯕꯗ ꯉꯥꯏꯔꯤ꯫ ꯑꯗꯨꯅ ꯍꯣꯔꯦꯟ ꯅꯨꯃꯤꯗꯥꯡ ꯑꯃꯨꯛ ꯊꯣꯛꯂꯛꯄꯗꯤ ꯐꯔꯛ ꯇꯥꯅꯤ ꯏꯇꯥꯎ꯫ ꯍꯌꯦꯡ ꯑꯣꯏꯅ ꯇꯧꯔꯁꯤ ꯏꯇꯥꯎ꯫" ꯄꯤꯁꯛꯅ, "ꯍꯣꯏ ꯏꯇꯥꯎ, ꯀꯩꯁꯨ ꯀꯥꯏꯗꯦ, ꯍꯌꯦꯡ ꯑꯣꯏꯅ ꯇꯧꯔꯁꯤ ꯑꯗꯨꯗꯤ꯫ ꯏꯇꯥꯎ, ꯍꯨꯔꯥꯟꯕꯁꯤꯅ ꯑꯗꯨꯝ ꯌꯥꯝ ꯐꯔꯦꯗ ꯍꯥꯏꯗꯤ꯫ ꯁꯦꯜ ꯇꯥꯟꯕꯒꯤ ꯑꯋꯥꯕꯁꯨ ꯂꯩꯇ꯭ꯔꯦ, ꯆꯥꯅꯤꯡꯕꯁꯨ ꯆꯥꯕ, ꯌꯥꯝ ꯅꯨꯡꯉꯥꯏꯇ꯭ꯔꯣ ꯁꯤꯅ ꯏꯇꯥꯎ?" ꯇꯣꯝꯕꯅ, "ꯅꯨꯡꯉꯥꯏꯕꯣ ꯏꯇꯥꯎ, ꯌꯥꯝ ꯁꯥꯊꯤꯅ ꯅꯨꯡꯉꯥꯏ꯫ ꯑꯩꯈꯣꯏꯅ ꯈꯔꯒ ꯇꯟꯕꯒ, ꯊꯕꯛ ꯁꯨꯕꯒ ꯍꯩꯇꯕꯒ, ꯍꯨꯔꯥꯟꯕꯁꯤꯅ ꯍꯦꯟꯅ ꯌꯥꯝꯅ ꯐꯔꯤꯗ ꯏꯇꯥꯎ꯫" ꯅꯨꯃꯤꯠꯇꯣ ꯑꯁꯨꯝꯅ ꯍꯧꯈ꯭ꯔꯦ꯫ ꯅꯣꯡꯉꯥꯜꯂꯕ ꯃꯇꯨꯡ, ꯍꯥꯏꯅꯈꯤꯕꯒꯤ ꯃꯇꯨꯡ ꯏꯟꯅ ꯇꯣꯝꯕꯒ ꯄꯤꯁꯛꯀꯗꯣ ꯅꯨꯃꯤꯗꯥꯡ ꯊꯦꯡꯖꯤꯜꯂꯛꯂꯕ ꯃꯇꯝꯗ ꯕꯤꯅꯣꯍꯣꯏꯒꯤ ꯍꯤꯡꯒꯣꯜꯗ ꯆꯠꯇꯨꯅ ꯀꯣꯕꯤꯒ ꯍꯪꯒꯥꯝꯒꯗꯣ ꯂꯣꯏꯅ ꯌꯥꯟꯊꯠꯇꯨꯅ ꯕꯣꯔꯥ ꯑꯃꯗ ꯍꯥꯟꯖꯤꯜꯂꯝꯃꯤ꯫ ꯐꯅ ꯌꯥꯝꯃꯦ ꯀꯣꯕꯤ ꯍꯪꯒꯥꯝꯁꯤꯡ ꯑꯗꯣ꯫ ꯍꯦꯛꯄ ꯂꯣꯏꯔꯗꯨꯅ ꯍꯌꯦꯡ ꯑꯌꯨꯛ ꯉꯟꯇꯥ ꯍꯧꯒꯠꯇꯨꯅ ꯊꯪꯅꯕ ꯈꯨꯟꯗ ꯆꯠꯇꯨꯅ ꯌꯣꯜꯂꯨꯔꯁꯤ ꯍꯥꯏꯗꯨꯅ ꯋꯥꯔꯤ ꯁꯥꯟꯅꯔꯝꯃꯤ꯫ ꯇꯣꯝꯕꯅ, "ꯏꯇꯥꯎ, ꯑꯗꯣ ꯅꯪꯒꯤ ꯍꯧꯅꯕꯤ ꯇꯨꯝꯕ ꯍꯧꯒꯠꯇꯕꯤꯗꯣ ꯍꯌꯦꯡꯗꯤ ꯌꯥꯔꯣꯏꯀꯣ ꯏꯇꯥꯎ꯫ ꯉꯟꯅ ꯍꯧꯒꯠꯇꯨꯅ ꯆꯠꯇꯕ ꯌꯥꯔꯣꯏ꯫ ꯑꯩꯈꯣꯏꯗꯤ ꯊꯦꯂꯥ ꯒꯥꯔꯤꯁꯨ ꯂꯩꯇꯕꯅꯤꯅ ꯀꯣꯛꯇ ꯍꯥꯞꯇꯨꯅ ꯄꯨꯗꯨꯅ ꯆꯠꯇꯧꯔꯤꯕꯅꯤ꯫ ꯑꯗꯨꯅ ꯃꯤꯅ ꯇꯨꯝꯕ ꯍꯧꯒꯠꯅꯗ꯭ꯔꯤꯀꯥꯟꯗ ꯆꯠꯇꯕ ꯌꯥꯔꯣꯏ ꯏꯇꯥꯎ꯫" ꯄꯤꯁꯛꯅ, "ꯍꯣꯏ, ꯍꯣꯏ ꯏꯇꯥꯎ, ꯑꯩꯁꯨ ꯈꯪꯉꯤꯁꯦ꯫ ꯑꯗꯨꯗꯤ ꯏꯇꯥꯎ, ꯍꯌꯦꯡꯗꯣ ꯑꯌꯨꯛ ꯉꯟꯇꯥ ꯊꯦꯡꯅꯔꯁꯤ ꯏꯇꯥꯎ꯫" ꯑꯁꯨꯝꯅ ꯍꯥꯏꯅꯗꯨꯅ ꯑꯅꯤ ꯑꯗꯣ ꯃꯌꯨꯝ ꯃꯌꯨꯝꯗ ꯆꯪꯅꯈ꯭ꯔꯦ꯫ ꯃꯊꯪꯒꯤ ꯅꯨꯃꯤꯠꯅꯤ꯫ ꯇꯣꯝꯕ ꯑꯃꯗꯤ ꯄꯤꯁꯛ ꯑꯌꯨꯛ ꯉꯟꯇꯥ ꯍꯧꯒꯠꯇꯨꯅ ꯊꯪꯅꯕ ꯈꯨꯟꯗ ꯆꯠꯇꯨꯅ ꯀꯣꯕꯤ ꯍꯪꯒꯥꯝꯁꯤꯡ ꯑꯗꯨ ꯌꯣꯟꯖꯔꯝꯃꯤ꯫ ꯑꯗꯨꯒ ꯑꯁꯣꯝꯗ ꯕꯤꯅꯣ ꯑꯗꯣ ꯇꯨꯝꯕ ꯍꯧꯒꯠꯂꯛꯄꯗ ꯃꯥꯒꯤ ꯍꯤꯡꯒꯣꯜꯗ ꯀꯣꯕꯤ ꯍꯪꯒꯥꯝꯁꯤꯡ ꯑꯗꯨ ꯑꯃꯠꯇ ꯍꯧꯔꯝꯗꯕꯗꯨ ꯎꯕꯗ ꯃꯊꯟꯇ ꯀꯞꯆꯔꯗꯨꯅ ꯏꯁꯧ ꯂꯥꯡꯉꯝꯃꯤ꯫ "ꯑꯩꯅ ꯑꯁꯨꯛ ꯋꯥꯅ ꯈ꯭ꯋꯥꯡ ꯇꯦꯛꯄ ꯃꯈꯩ ꯍꯣꯠꯅꯖꯗꯨꯅ ꯋꯥꯅ ꯊꯥꯖꯔꯤꯕ ꯀꯣꯕꯤ ꯍꯪꯒꯥꯝꯁꯤꯡꯗꯨꯕꯨ ꯃꯍꯩ ꯆꯥꯔꯝꯗꯥꯏꯁꯤꯗ ꯂꯣꯏꯅ ꯍꯦꯛ ꯍꯨꯔꯥꯟꯕꯤꯈꯤꯗ꯫ ꯀꯌꯥꯗ ꯐꯠꯈꯤꯗ꯭ꯔꯤꯕ ꯍꯨꯔꯥꯟꯕꯁꯤꯡꯅꯣꯕ! ꯌꯥꯝ ꯐꯠꯈꯤꯗ꯭ꯔꯦꯗꯀꯣ ꯃꯤꯁꯤꯡꯁꯦ, ꯌꯥꯝ ꯐꯠꯇꯦ꯫ ꯅꯣꯏꯒꯤꯁꯨ ꯃꯇꯝ ꯂꯥꯛꯈꯤꯅꯤꯗꯅ꯫ ꯑꯩꯅ ꯉꯁꯤ ꯀꯞꯂꯤꯕ ꯑꯁꯨꯝꯅ ꯅꯣꯏꯁꯨ ꯅꯣꯡꯃ ꯅꯠꯇ꯭ꯔꯒ ꯅꯣꯡꯃꯗꯤꯅꯦ, ꯏꯁꯣꯔꯅ ꯁꯣꯏꯗꯅ ꯋꯥꯔꯛꯄ ꯑꯣꯏꯁꯅꯨꯀꯣ ꯅꯣꯏ꯫ ꯑꯩ ꯑꯣꯟꯊꯣꯛꯅ ꯄꯦꯟꯈꯤꯗ꯭ꯔꯦꯗꯀꯣ ꯑꯩ꯫ ꯀꯌꯥꯗ ꯎꯁꯤꯠꯇꯅ ꯍꯨꯔꯥꯟꯈ꯭ꯔꯤꯕꯅꯣ ꯌꯦꯡꯉꯣꯕ ꯁꯤꯕꯣ!" ꯕꯤꯅꯣ ꯑꯗꯨ ꯊꯋꯥꯏ ꯆꯥꯛꯄ ꯃꯈꯩ ꯀꯞꯆꯗꯨꯅ ꯂꯩꯔꯤ꯫ ꯑꯗꯨꯕꯨ ꯑꯁꯣꯝꯗ ꯄꯤꯁꯛ ꯑꯃꯗꯤ ꯇꯣꯝꯕ ꯑꯅꯤ ꯑꯗꯨ ꯀꯣꯕꯤ ꯍꯪꯒꯥꯝꯁꯤꯡ ꯑꯗꯨ ꯂꯣꯏꯅ ꯌꯣꯟꯊꯣꯛꯆꯗꯨꯅ ꯑꯗꯨꯗꯒꯤ ꯐꯪꯉꯛꯄ ꯁꯦꯜꯁꯤꯡ ꯑꯗꯨꯅ ꯑꯅꯤ ꯑꯗꯨ ꯅꯨꯡꯉꯥꯏꯅ ꯆꯥꯅꯤꯡꯕ ꯆꯥꯗꯨꯅ ꯉꯥꯎꯗꯨꯅ ꯅꯨꯡꯉꯥꯏꯅ ꯂꯩꯊꯣꯛꯑꯝꯃꯤ꯫ ꯅꯣꯡꯃꯒꯤ ꯅꯨꯃꯤꯠꯅꯤ꯫ ꯁꯈꯤ ꯑꯗꯨ ꯂꯝꯕꯤꯗ ꯃꯦꯝꯃꯒ ꯊꯦꯡꯅꯔꯝꯃꯤ꯫ ꯁꯈꯤꯅ, "ꯃꯦꯝꯃ, ꯀꯗꯥꯏ ꯆꯠꯂꯨꯏꯅꯣ ꯅꯪꯕꯣ? ꯑꯩꯁꯦ ꯅꯣꯏꯔꯣꯝꯗ ꯀꯣꯏꯊꯣꯔꯛꯀꯦ ꯈꯜꯂꯤꯕꯁꯦ ꯀꯨꯏꯔꯕꯅꯤ꯫ ꯍꯦꯛꯇ ꯆꯠꯊꯣꯔꯛꯄ ꯉꯝꯗꯕ꯫ ꯐꯅ ꯑꯗꯨꯝ ꯇꯥꯟ ꯆꯥꯔꯦ ꯅꯪꯒ ꯊꯦꯡꯅꯕꯁꯦ ꯉꯁꯤꯗꯤ꯫" ꯃꯦꯝꯃꯅ, "ꯏꯆꯦ ꯁꯈꯤ, ꯑꯩꯁꯦ ꯃꯔꯨꯞꯀꯤ ꯁꯦꯜ ꯄꯤꯔꯨꯕꯅꯦ, ꯑꯋꯥꯡꯂꯣꯝꯗ꯫ ꯑꯩꯁꯨ ꯏꯆꯦ ꯍꯣꯏꯔꯣꯝꯗꯅꯦ ꯂꯥꯛꯅꯤꯡꯕꯅꯤ ꯏꯆꯦ꯫ ꯍꯦꯛꯇ ꯁꯪꯗꯦ, ꯑꯃ ꯑꯃ ꯇꯧꯔꯤꯉꯩꯗ꯫ ꯃꯤꯔꯣꯟꯒ ꯂꯩꯇꯕꯒ ꯐꯔꯛ ꯑꯗꯨꯝ ꯇꯥꯗꯨꯅ ꯂꯩꯔꯕꯅꯤ ꯏꯆꯦ꯫" ꯁꯈꯤꯅ, "ꯃꯦꯝꯃ ꯏꯕꯦꯝꯃ, ꯏꯆꯥꯁꯤꯡꯁꯤꯕꯨ ꯀꯃꯥꯏ ꯇꯧꯁꯤꯒꯦ ꯏꯕꯦꯝꯃ? ꯁꯤꯗꯒꯤ ꯍꯦꯟꯅ ꯉꯥꯡꯅꯤꯡꯉꯥꯏ ꯂꯩꯇ꯭ꯔꯦ ꯏꯕꯦꯝꯃ ꯅꯆꯦꯗꯤ꯫ ꯐꯅꯁꯨ ꯉꯥꯡꯉꯤ, ꯃꯊꯨꯟꯗ ꯃꯅꯥꯗ ꯍꯥꯞꯄ ꯀꯧꯕ ꯂꯩꯇꯦꯅꯦ꯫ ꯑꯁꯨꯛ ꯒ꯭ꯌꯥꯟ ꯇꯥꯗꯕ ꯃꯆꯥꯁꯤꯡꯁꯤꯕꯨ ꯀꯗꯥꯏꯗ ꯂꯩꯔꯝꯒꯅꯤ ꯈꯪꯗ꯭ꯔꯦ ꯏꯕꯦꯝꯃ꯫ ꯃꯥꯏ ꯇꯥꯆꯧꯅꯁꯨ ꯅꯍꯥꯟꯁꯨꯅꯦ ꯐꯅꯌꯥꯝ ꯆꯩ ꯉꯥꯡ ꯇꯧꯏ꯫ ꯍꯦꯛ ꯂꯩꯊꯣꯔꯛꯄꯗ ꯃꯥꯅ ꯊꯣꯛꯄ ꯑꯃ ꯑꯗꯨꯝ ꯇꯧꯗꯨꯅ ꯆꯠꯈꯤ꯫ ꯃꯅꯥꯗ ꯁꯨꯡ ꯍꯥꯞ ꯍꯥꯞꯇꯦ ꯏꯕꯦꯝꯃ꯫ ꯀꯃꯥꯏꯅ ꯇꯧꯗꯣꯏꯅꯣ? ꯅꯆꯦꯗꯤ ꯀꯣꯛꯁꯦ ꯁꯥꯕꯗ ꯌꯥꯗ꯭ꯔꯦꯅꯦ ꯃꯦꯝꯃ ꯏꯕꯦꯝꯃ꯫" "ꯏꯆꯦ, ꯑꯩꯈꯣꯏꯒꯤꯁꯨ ꯉꯥꯡꯕ ꯑꯃꯠꯇ ꯇꯥꯗꯦ꯫ ꯃꯥꯅ ꯊꯣꯛꯄ ꯑꯃ ꯇꯧꯗꯨꯅ ꯑꯗꯨꯝ ꯂꯩꯅꯤ꯫ ꯃꯄꯥꯅ ꯉꯥꯡꯉꯤ ꯈꯣꯠꯂꯤꯕꯁꯦ ꯃꯉꯣꯟꯗ ꯑꯃꯠꯇ ꯆꯪꯕ ꯅꯠꯇꯦ ꯏꯆꯦ ꯁꯈꯤ꯫ ꯑꯩꯁꯨ ꯃꯊꯥ ꯁꯥꯕꯅ ꯌꯥꯗ꯭ꯔꯕꯅꯤ ꯑꯩꯈꯣꯏ ꯄꯤꯁꯛꯀꯤ ꯈꯟꯕꯗ꯫ ꯀꯔꯤ ꯇꯧꯔꯒ ꯒ꯭ꯌꯥꯟ ꯇꯥꯔꯛꯀꯗꯕꯅꯣ ꯈꯪꯗ꯭ꯔꯦ ꯏꯆꯦ ꯁꯈꯤ꯫" "ꯃꯇꯝ ꯈꯔ ꯃꯈꯣꯏ ꯑꯅꯤꯁꯦ ꯂꯥꯞꯊꯣꯛꯅꯍꯟꯗꯨꯅ ꯄꯨꯜꯍꯜꯂꯔꯣꯏꯁꯤꯔ ꯃꯦꯝꯃ? ꯏꯆꯦ ꯋꯥꯈꯜꯒ ꯊꯣꯛꯇ꯭ꯔꯦꯅꯦ ꯏꯕꯦꯝꯃ꯫ ꯀꯔꯤ ꯇꯧꯔꯒ ꯐꯅꯤ ꯍꯥꯏꯕꯗꯣ ꯑꯃꯨꯛꯇ ꯐꯖꯅ ꯈꯟꯅꯁꯤ꯫ ꯍꯧꯖꯤꯛ ꯑꯩꯈꯣꯏꯅ ꯈꯔ ꯀꯜꯂꯤꯉꯩꯗꯗꯤ ꯍꯦꯛ ꯃꯐꯩꯗꯣ, ꯑꯗꯨꯕꯨ ꯍꯌꯦꯡ ꯑꯩꯈꯣꯏꯅ ꯑꯍꯜ ꯑꯣꯏꯔꯛꯑꯕ ꯃꯇꯝꯗꯗꯤ ꯃꯈꯣꯏꯕꯨ ꯀꯃꯥꯏꯅ ꯍꯤꯡꯗꯧꯔꯤꯒꯦ? ꯏꯆꯦ ꯃꯊꯥ ꯌꯥꯝ ꯁꯥꯏꯗ ꯃꯦꯝꯃ꯫" "ꯏꯆꯦ, ꯂꯥꯞꯊꯣꯛꯅꯍꯟꯕ ꯍꯥꯏꯁꯦ ꯍꯦꯛꯇ ꯌꯥꯗꯦ꯫ ꯅꯍꯥꯟꯃꯨꯛꯁꯨ ꯂꯥꯞꯊꯣꯛꯅꯍꯟꯁꯦ ꯍꯥꯏꯗꯨꯅ ꯃꯥꯏ ꯃꯥꯝꯃ ꯍꯣꯏꯗ ꯃꯇꯝ ꯈꯔ ꯊꯝꯃꯨꯕꯗꯣ ꯑꯥꯗ ꯆꯠ ꯆꯠꯇꯨꯅ ꯄꯨꯟꯗꯨꯅ ꯂꯩꯔꯝꯃꯤꯕꯗꯨꯅꯤ ꯏꯆꯦ꯫ ꯑꯣꯏꯔꯣꯏꯀꯣ ꯏꯆꯦ, ꯑꯣꯏꯔꯣꯏ ꯃꯗꯨ꯫ ꯃꯣꯏꯅ ꯉꯝꯅꯕ ꯑꯗꯨꯝ ꯄꯨꯟꯗꯨꯅ ꯂꯩꯔꯝꯒꯅꯤ ꯏꯆꯦ꯫ ꯅꯠꯇ꯭ꯔꯒ ꯃꯤ ꯊꯥꯗꯣꯛꯇꯨꯅ ꯃꯈꯣꯏꯕꯨ ꯋꯥꯔꯛꯍꯜꯂꯁꯤꯔꯣ ꯃꯦꯝꯃ ꯅꯪꯕꯣ? ꯑꯗꯨꯁꯨ ꯃꯤꯅ ꯑꯃꯨꯛ ꯐꯨꯔꯒ ꯏꯆꯥꯗꯣ ꯅꯨꯡꯉꯥꯏꯇꯦꯅꯦ ꯃꯃꯥ ꯀꯧꯕꯅꯤꯅ꯫ ꯑꯁ ꯃꯦꯝꯃ, ꯈꯪꯗ꯭ꯔꯦ꯫ ꯏꯆꯦ ꯀꯣꯛꯁꯤ ꯌꯥꯝꯅ ꯁꯥꯏꯗ꯫" "ꯏꯆꯦ ꯁꯈꯤ, ꯑꯩꯁꯨ ꯀꯩ ꯍꯥꯏꯒꯗꯕꯅꯣ ꯈꯪꯗ꯭ꯔꯦ꯫ ꯑꯉꯥꯡꯁꯤꯡꯁꯦ ꯒ꯭ꯌꯥꯟ ꯑꯁꯨꯛ ꯇꯥꯗ꯭ꯔꯤꯕꯁꯦ ꯀꯩꯒꯤꯅꯣ ꯈꯪꯗ꯭ꯔꯦ꯫ ꯃꯣꯏꯁꯨ ꯅꯣꯡꯃꯗꯤ ꯃꯃꯥ ꯃꯄꯥ ꯍꯥꯏꯕꯗꯨ ꯑꯣꯏꯔꯛꯀꯅꯤ꯫ ꯑꯗꯨꯗꯇ ꯈꯪꯉꯛꯀꯅꯤ, ꯏꯆꯦ꯫" ꯑꯁꯨꯝꯅ ꯃꯃꯥ ꯑꯅꯤ ꯑꯗꯨ ꯃꯆꯥꯁꯤꯡꯗꯨꯒꯤ ꯈꯟꯕꯗ ꯌꯥꯝꯅ ꯋꯥꯖꯔꯝꯃꯤ꯫ ꯑꯗꯨꯕꯨ ꯃꯆꯥ ꯑꯅꯤꯗꯨꯅꯗꯤ ꯃꯃꯥꯁꯤꯡꯗꯨꯒꯤ ꯑꯋꯥꯕ ꯑꯃꯠꯇ ꯈꯪꯖꯔꯝꯗꯦ꯫ ꯅꯣꯡꯃꯒꯤ ꯅꯨꯃꯤꯠꯅꯤ꯫ ꯇꯣꯝꯕ ꯄꯤꯁꯛꯀ ꯃꯈꯣꯏ ꯑꯅꯤ ꯈꯣꯡꯅꯥꯡ ꯃꯈꯣꯡꯗ ꯐꯝꯗꯨꯅ ꯋꯥꯔꯤ ꯇꯧꯗꯨꯅ ꯂꯩꯔꯝꯃꯤ꯫ ꯄꯤꯁꯛꯅ, "ꯏꯇꯥꯎ, ꯑꯁ, ꯏꯅꯦ ꯇꯣꯊꯣꯏꯒꯤ ꯇꯣꯔꯣꯕꯣꯠꯇꯣ ꯆꯥꯎꯗꯤ ꯌꯥꯝ ꯆꯥꯎꯔꯦꯅꯦ ꯏꯇꯥꯎ꯫ ꯃꯗꯨ ꯌꯣꯜꯂꯗꯤ ꯐꯅ ꯌꯥꯝꯗꯤ ꯁꯤꯠꯂꯅꯤꯕꯨ ꯏꯇꯥꯎ꯫ ꯍꯧꯖꯤꯛꯇꯤ ꯎꯁꯣꯞ ꯃꯇꯝꯒ ꯑꯣꯏꯔꯦ, ꯀꯃꯥꯏ ꯇꯧꯁꯤꯒꯦ ꯏꯇꯥꯎ? ꯏꯇꯥꯎ, ꯍꯣꯔꯦꯟ ꯍꯦꯛꯇ ꯇꯧꯔꯁꯤꯗꯅ ꯑꯗꯨꯗꯤ꯫ ꯃꯇꯝ ꯃꯥꯡꯍꯜꯂꯒ ꯑꯩꯈꯣꯏꯗꯅꯤ ꯃꯥꯡꯖꯒꯗꯕ꯫ ꯃꯤꯅ ꯍꯥꯟꯅ ꯍꯦꯛꯇꯣꯛꯈ꯭ꯔꯕꯗꯤ ꯏꯕꯥꯅꯤ ꯑꯃꯨꯛ ꯂꯦꯛꯑꯒ ꯇꯣꯛꯍꯧꯗꯧꯔꯤꯕꯅꯤ ꯏꯇꯥꯎ꯫ ꯑꯗꯨꯗꯤ ꯏꯇꯥꯎ, ꯍꯦꯛꯇ ꯍꯣꯔꯦꯟ ꯇꯧꯔꯁꯤꯗꯅ ꯑꯗꯨꯗꯤ꯫ ꯃꯇꯝ ꯃꯥꯡꯍꯜꯂꯒ ꯑꯩꯈꯣꯏꯗꯅꯤ ꯃꯥꯡꯖꯒꯗꯕ꯫ ꯃꯤꯅ ꯍꯥꯟꯅ ꯍꯦꯛꯇꯣꯛꯈ꯭ꯔꯕꯗꯤ ꯏꯕꯥꯅꯤ ꯑꯃꯨꯛ ꯂꯦꯛꯑꯒ ꯇꯣꯛꯍꯧꯗꯧꯔꯤꯕꯅꯤ ꯏꯇꯥꯎ꯫ ꯑꯗꯨꯅ ꯑꯩꯈꯣꯏꯅ ꯍꯥꯟꯅ ꯍꯨꯔꯥꯟꯗꯕ ꯌꯥꯗꯕꯅꯤꯅꯦ ꯏꯇꯥꯎ ꯅꯪꯕꯣ꯫" ꯄꯤꯁꯛꯅ, "ꯏꯇꯥꯎ, ꯑꯩꯈꯣꯏ ꯑꯅꯤꯒꯨꯝꯅ ꯈꯨꯜꯁꯤꯗ ꯅꯨꯡꯉꯥꯏꯕ, ꯑꯁꯨꯝꯅ ꯋꯥꯗꯅ ꯅꯨꯡꯉꯥꯏꯕ ꯑꯇꯩ ꯀꯅꯥꯁꯨ ꯂꯩꯔꯝꯒꯗꯕ ꯃꯥꯟꯗꯦꯅꯦ ꯏꯇꯥꯎ꯫ ꯊꯕꯛ ꯁꯨꯡꯁꯨ ꯁꯨꯗꯅ ꯑꯁꯨꯛ ꯅꯨꯡꯉꯥꯏꯔꯤꯁꯤꯕꯨ ꯑꯩꯈꯣꯏꯅ ꯀꯩꯒꯤ ꯊꯕꯛ ꯋꯥꯅ ꯁꯨꯖꯔꯨꯅꯤ ꯍꯥꯏꯕꯒꯤꯅꯤ ꯏꯇꯥꯎ꯫ ꯅꯠꯇ꯭ꯔꯅꯦ ꯏꯇꯥꯎ?" "ꯃꯥꯅꯦ, ꯃꯥꯅꯦ, ꯆꯨꯝꯃꯦ ꯏꯇꯥꯎ꯫ ꯑꯩꯈꯣꯏꯒꯨꯝꯅ ꯅꯨꯡꯉꯥꯏꯕ ꯈꯨꯜ ꯑꯁꯤꯗ ꯀꯅꯥꯝꯇ ꯍꯦꯛ ꯂꯩꯇꯦ꯫ ꯏꯕꯥꯅꯤꯗꯒꯤ ꯍꯦꯟꯅ ꯁꯤꯡꯕ ꯈꯨꯜ ꯑꯁꯤꯗ ꯃꯤ ꯀꯅꯥꯝꯇ ꯍꯦꯛ ꯂꯩꯇꯦ꯫ ꯑꯩꯈꯣꯏ ꯈꯨꯜꯁꯤꯗ ꯂꯩꯕ ꯃꯤꯁꯤꯡꯁꯦ ꯂꯣꯏꯅ ꯍꯦꯛ ꯄꯪꯉꯤ ꯏꯇꯥꯎ꯫" ꯑꯁꯨꯝꯅ ꯍꯥꯏꯅꯗꯨꯅ ꯑꯅꯤ ꯑꯗꯣ ꯅꯨꯡꯉꯥꯏꯕ ꯋꯥꯈꯜꯒ ꯂꯣꯏꯅꯅ ꯃꯣꯟꯇ꯭ꯔꯪ ꯃꯌꯥꯝ ꯑꯃ ꯇꯧꯔꯗꯨꯅ ꯂꯩꯔꯝꯃꯤ꯫ ꯅꯨꯃꯤꯗꯥꯡꯒꯤ ꯃꯇꯝꯗ ꯇꯥꯊꯣꯠꯀꯤ ꯍꯤꯡꯒꯣꯜꯗ ꯆꯪꯗꯨꯅ ꯇꯣꯔꯕꯣꯠ 10ꯃꯨꯛ ꯍꯨꯔꯥꯟꯗꯨꯅ ꯍꯦꯛꯇꯣꯛꯑꯝꯃꯤ꯫ ꯍꯨꯔꯥꯜꯂꯤꯕ ꯇꯣꯔꯕꯣꯠꯁꯤꯡ ꯑꯗꯣ ꯊꯪꯅꯕ ꯈꯨꯟꯗ ꯆꯠꯇꯨꯅ ꯌꯣꯟꯊꯣꯛꯑꯝꯃꯤ꯫ ꯑꯗꯨꯒ ꯃꯗꯨꯗꯒꯤ ꯐꯪꯉꯛꯄ ꯁꯦꯜꯁꯤꯡ ꯑꯗꯨ ꯃꯈꯣꯏ ꯑꯅꯤ ꯌꯦꯟꯅꯗꯨꯅ ꯅꯨꯡꯉꯥꯏꯊꯣꯛꯑꯝꯃꯤ꯫ ꯅꯣꯡꯃ ꯅꯨꯡꯗꯥꯡ ꯋꯥꯏꯔꯝꯒꯤ ꯃꯇꯝꯅꯤ꯫ ꯏꯕꯣꯆꯧ ꯑꯗꯨ ꯃꯆꯥꯅꯨꯄꯥ ꯄꯤꯁꯛꯇ ꯃꯆꯥꯕꯨ ꯒ꯭ꯌꯥꯟ ꯇꯥꯅꯕ ꯍꯥꯏꯗꯨꯅ ꯉꯥꯡꯖꯔꯝꯃꯤ꯫ ꯃꯄꯥ ꯑꯃ ꯑꯣꯏꯕꯒꯤ ꯃꯆꯥꯕꯨ ꯐꯍꯟꯅꯤꯡꯗꯕ, ꯒ꯭ꯌꯥꯟ ꯇꯥꯍꯟꯅꯤꯡꯗꯕ ꯀꯅꯥꯁꯨ ꯌꯥꯎꯗꯕ ꯅꯠꯇꯦ꯫ ꯑꯗꯨꯕꯨ ꯃꯆꯥ ꯑꯣꯏꯔꯤꯕ ꯄꯤꯁꯛꯇꯤ ꯃꯄꯥꯅ ꯉꯥꯡꯖꯔꯤꯕꯁꯤꯡ ꯑꯗꯣ ꯀꯔꯤꯃꯠꯇ ꯆꯪꯕ ꯅꯠꯇꯦ꯫ ꯃꯥꯅ ꯊꯣꯛꯄ ꯑꯃ ꯃꯅꯥ ꯑꯃꯗ ꯇꯥꯔꯒ ꯅꯥꯀꯜ ꯑꯃꯗ ꯊꯥꯗꯣꯛꯈꯤ꯫ "ꯏꯄꯥꯒꯤ ꯏꯕꯨꯡꯉꯣ, ꯄꯤꯁꯛ, ꯅꯪꯅ ꯑꯁꯨꯛ ꯌꯥꯝꯅ ꯒ꯭ꯌꯥꯟ ꯇꯥꯗ꯭ꯔꯤꯕ ꯑꯁꯤꯕꯨ ꯀꯔꯤꯒꯤꯅꯣ ꯏꯕꯨꯡꯉꯣ? ꯅꯣꯡ ꯍꯦꯛ ꯉꯥꯟꯕꯗꯒꯤ ꯅꯪ ꯑꯃ ꯉꯥꯡꯅꯕꯗ ꯅꯃꯥ ꯑꯁꯦ ꯃꯁꯥ ꯐꯥꯎꯕ ꯁꯣꯟꯖꯤꯜꯂꯦꯅꯦ ꯏꯕꯨꯡꯉꯣ꯫ ꯅꯠꯇꯦ, ꯀꯔꯝ ꯀꯥꯟꯗꯅꯣ ꯅꯪꯅ ꯋꯥꯈꯜ ꯇꯥꯔꯛꯇꯨꯅ ꯅꯃꯥ ꯅꯄꯥ ꯑꯣꯏꯕ ꯑꯩꯈꯣꯏꯕꯨ ꯅꯨꯡꯉꯥꯏꯅ ꯊꯝꯒꯗꯧꯔꯤꯕꯁꯦ? ꯑꯉꯥꯡꯁꯨ ꯅꯠꯇ꯭ꯔꯕ ꯅꯪꯅ ꯋꯥꯈꯜ ꯑꯁꯨꯛ ꯌꯥꯎꯗ꯭ꯔꯤꯕ ꯀꯔꯤꯒꯤꯅꯣ? ꯑꯩꯈꯣꯏꯅ ꯂꯩꯇ꯭ꯔꯕ ꯃꯇꯝꯗ ꯅꯪ ꯀꯔꯝꯅ ꯍꯤꯡꯍꯧꯗꯧꯔꯤꯒꯦ? ꯁꯨꯅꯤꯡꯕ ꯁꯦꯜ ꯇꯥꯟꯅꯤꯡꯕꯒꯤ ꯋꯥꯈꯜꯁꯤ ꯅꯪꯉꯣꯟꯗ ꯁꯨꯡꯄꯣꯛ ꯄꯣꯛꯇ꯭ꯔꯤꯕꯁꯤ ꯀꯔꯤꯒꯤꯅꯣ? ꯑꯩꯕꯨ ꯃꯈꯥ ꯇꯥꯅ ꯋꯥ ꯌꯥꯝꯅ ꯉꯥꯡꯒꯅꯨꯀꯣ꯫ ꯑꯩꯅ ꯁꯥꯎꯔꯛꯑꯕꯗꯤ ꯀꯌꯥ ꯅꯥꯇꯩ ꯆꯥꯔꯣꯏ ꯍꯥꯏꯔꯤꯕꯁꯤꯅꯤ꯫ ꯍꯥꯏꯔꯤꯕꯁꯤꯅꯤꯀꯣ ꯑꯩꯅ꯫" ꯇꯣꯝꯕ ꯍꯣꯏꯒꯤ ꯌꯨꯝꯗꯅꯤ꯫ ꯑꯌꯨꯛ ꯑꯉꯟꯕꯒꯤ ꯃꯇꯝꯗ ꯅꯤꯡꯊꯦꯝꯅ ꯊꯕꯛ ꯁꯨꯕ ꯆꯠꯂꯝꯗꯥꯏꯗ ꯄꯣꯂꯥꯡꯈꯣꯛ ꯁꯥꯅꯕ ꯍꯥꯏꯗꯨꯅ ꯋꯥꯄꯟꯗꯒꯤ ꯋꯥ ꯑꯃ ꯌꯥꯟꯗꯨꯅ ꯍꯤꯗꯣꯛꯆꯗꯨꯅ ꯊꯝꯂꯝꯂꯕꯅꯤ꯫ ꯑꯗꯨꯒ ꯃꯃꯥꯗ ꯇꯣꯝꯕꯅ ꯇꯨꯝꯕ ꯍꯧꯒꯠꯂꯛꯂꯕ ꯀꯥꯟꯗ ꯄꯣꯂꯥꯡꯈꯣꯛ ꯑꯗꯨ ꯌꯨꯡꯍꯜꯂꯨ, ꯃꯥꯗꯤ ꯊꯦꯡꯉꯦ ꯍꯥꯏꯗꯨꯅ ꯆꯠꯈ꯭ꯔꯕꯅꯤ꯫ ꯑꯗꯨꯕꯨ ꯅꯤꯡꯊꯦꯝꯅ ꯊꯕꯛ ꯍꯜꯂꯛꯄ ꯃꯇꯝꯗꯗꯤ ꯉꯁꯥꯏ ꯑꯌꯨꯛ ꯃꯥꯅ ꯊꯝꯂꯝꯕ ꯃꯐꯝꯗ ꯋꯥ ꯑꯗꯨ ꯃꯁꯤ ꯐꯥꯎꯕ ꯂꯦꯡꯗꯅ ꯂꯩꯔꯝꯃꯤ꯫ "ꯏꯃꯥ, ꯑꯩꯈꯣꯏ ꯇꯣꯝꯕꯗꯤ? ꯅꯠꯇꯦ, ꯑꯩꯅ ꯉꯁꯥꯏ ꯑꯌꯨꯛ ꯊꯝꯂꯝꯕ ꯋꯥꯁꯦ ꯁꯨꯃꯥꯡ ꯑꯁꯤꯗ ꯑꯗꯨꯝ ꯂꯩꯔꯝꯃꯤꯁꯤꯕꯣ?" "ꯀꯩꯅꯣ ꯏꯃꯥꯕꯨ? ꯇꯣꯝꯕꯗ ꯀꯔꯤꯃꯇ ꯍꯥꯏꯗ꯭ꯔꯕꯣ ꯏꯃꯥ? ꯇꯣꯝꯕ! ꯑꯣ ꯇꯣꯝꯕ!" "ꯏꯕꯨꯡꯉꯣ, ꯉꯁꯥꯏ ꯑꯌꯨꯛꯇꯒꯤ ꯏꯃꯥꯅ ꯍꯥꯏꯔꯤꯕꯁꯦ ꯃꯊꯨꯟꯗ ꯃꯅꯥꯗ ꯍꯥꯞꯇꯦꯅꯦ ꯃꯁꯤꯒꯤ ꯑꯉꯥꯡ ꯑꯁꯦ꯫ ꯌꯥꯍꯧꯕꯒ ꯇꯧꯔꯣ ꯍꯥꯏꯗꯅ ꯏꯃꯥꯅ ꯍꯥꯏꯔꯕꯅꯤ꯫ ꯆꯥꯛ ꯇꯣꯛꯑꯒ ꯇꯧꯔꯒꯦꯅ ꯑꯃꯨꯛ ꯍꯥꯏꯔꯦ꯫ ꯑꯗꯩ ꯆꯥꯛ ꯇꯣꯛꯑꯒꯅ, 'ꯆꯥꯛ ꯇꯣꯛꯄꯒꯤ ꯌꯥꯝ ꯋꯥꯔꯤ ꯏꯃꯥ, ꯉꯥꯏꯍꯥꯛꯇꯪ ꯄꯣꯊꯥꯔꯒ ꯇꯧꯔꯒꯦ' ꯑꯃꯨꯛ ꯍꯥꯏꯔꯦ꯫ ꯑꯗꯩ ꯇꯨꯝꯈ꯭ꯔꯦ꯫ ꯑꯃꯨꯛ ꯆꯥꯛ ꯇꯞ ꯇꯥꯕ ꯃꯈꯩ ꯆꯥꯔꯦ ꯍꯥꯏꯔꯒ ꯇꯨꯝꯕ ꯍꯧꯒꯠꯂꯒ ꯊꯣꯛꯈꯤꯕꯗꯨꯅ ꯍꯧꯖꯤꯛ ꯐꯥꯎꯕ ꯍꯟꯖꯤꯜꯂꯛꯇ꯭ꯔꯤꯅꯤ ꯏꯕꯨꯡꯉꯣ꯫ ꯃꯁꯤꯕꯨ ꯀꯃꯥꯏꯅ ꯉꯥꯡꯅꯗꯣꯏꯅꯣ? ꯏꯃꯥ ꯒ꯭ꯌꯥꯟ ꯇꯥꯗꯦ ꯏꯕꯨꯡꯉꯣ꯫" ꯇꯟꯖꯥꯗꯨꯗ ꯇꯣꯝꯕ ꯑꯗꯣ ꯃꯌꯥꯝꯕ ꯑꯃꯗꯤ ꯃꯃꯥꯅ ꯉꯥꯡꯅꯔꯤꯕ ꯋꯥ ꯑꯗꯨ ꯀꯔꯤꯁꯨ ꯈꯪꯗꯅ ꯆꯪꯂꯛꯑꯝꯃꯤ꯫ "ꯏꯃꯥ, ꯆꯥꯛ ꯂꯣꯏꯗ꯭ꯔꯤꯕꯣ ꯏꯃꯥ? ꯀꯩ ꯏꯟꯖꯥꯡ ꯊꯣꯡꯒꯦ? ꯑꯦ, ꯏꯃꯥ, ꯇꯥꯆꯧ, ꯏꯃꯥ, ꯀꯩꯅꯣ ꯆꯞ ꯆꯞ ꯌꯨꯡꯅ ꯂꯦꯞꯇꯨꯅ ꯂꯣꯏ ꯂꯩꯔꯝꯃꯤꯁꯤꯕꯣ? ꯀꯩꯗꯧꯕ ꯌꯥꯎꯔꯒꯦ? ꯏꯃꯥ! ꯑꯦ!" "ꯂꯣꯏꯔꯦ, ꯂꯣꯏꯔꯦ ꯏꯕꯨꯡꯉꯣ꯫ ꯂꯝꯒꯤ ꯁꯥ ꯁꯥꯗꯨꯅ ꯆꯠꯄ ꯌꯥꯕ ꯃꯈꯩ ꯆꯠꯂꯨꯔꯒ ꯋꯥꯔꯗꯨꯅ ꯌꯨꯝ ꯑꯃ ꯂꯩ ꯍꯥꯏꯗꯅ ꯅꯊꯤꯕꯣꯡ ꯆꯥꯕ ꯆꯪꯉꯛꯑꯕ ꯅꯠꯇ꯭ꯔꯣ? ꯂꯥꯛꯑꯣ, ꯂꯥꯛꯑꯣ꯫ ꯏꯃꯥꯅ ꯏꯆꯥꯒꯤ ꯆꯥꯕ ꯌꯥꯅꯕ ꯍꯥꯏꯗꯅ ꯁꯔꯦꯡ ꯊꯣꯡꯉꯦ꯫ ꯆꯥꯔꯣ ꯂꯥꯛꯑꯣ꯫" "ꯑꯦ, ꯏꯃꯥ, ꯑꯁꯦꯡꯕꯩꯔꯣ ꯍꯥꯏꯁꯤꯕꯣ? ꯍꯥꯎꯔꯅꯤꯗ ꯑꯗꯨꯗꯤ꯫ ꯇꯣꯝꯕ, ꯏꯃꯥꯅ ꯉꯁꯥꯏ ꯑꯌꯨꯛꯇꯒꯤ ꯅꯪꯉꯣꯟꯗ ꯄꯣꯂꯥꯡꯈꯣꯛ ꯁꯦꯝꯃꯨ ꯍꯥꯏꯔꯒ ꯅꯪꯅ ꯁꯦꯝꯗ꯭ꯔꯤꯕꯁꯤ ꯀꯩꯒꯤꯅꯣ? ꯋꯥ ꯐꯥꯎꯕ ꯑꯩꯅ ꯊꯕꯛ ꯆꯠꯇ꯭ꯔꯤꯉꯩꯗ ꯂꯣꯏꯅ ꯌꯥꯟꯗꯨꯅ ꯍꯤꯗꯣꯛꯇꯨꯅ ꯊꯝꯂꯝꯃꯕ ꯅꯠꯇ꯭ꯔꯣ? ꯑꯗꯨ ꯐꯥꯎꯕ ꯅꯪꯅ ꯑꯗꯨꯛ ꯇꯜꯂꯤꯁꯤ ꯀꯩꯒꯤꯅꯣ? ꯅꯪꯅ ꯑꯁꯨꯛ ꯁꯨꯅꯤꯡꯗ꯭ꯔꯕꯁꯤ ꯀꯩꯒꯤꯅꯣꯕ? ꯊꯕꯛ ꯑꯃ ꯍꯥꯏꯕꯗ ꯅꯣꯡꯃꯇ ꯅꯁꯥꯅ ꯈꯪꯅ ꯍꯔꯥꯎ ꯍꯔꯥꯎ ꯇꯧꯗ꯭ꯔꯤꯕꯁꯤ ꯀꯩꯒꯤꯅꯣꯕ?" "ꯇꯥꯆꯧ, ꯑꯩ ꯍꯌꯦꯡ ꯇꯧꯔꯒꯦ꯫ ꯑꯩ ꯁꯣꯏꯗꯅ ꯍꯌꯦꯡ ꯁꯦꯝꯃꯒꯦ꯫ ꯉꯁꯥꯏꯗꯣ ꯊꯕꯛ ꯑꯔꯨꯕ ꯑꯃ ꯏꯇꯥꯎꯄꯤ ꯁꯛꯀ ꯆꯠꯊꯣꯛꯇꯨꯅ ꯑꯩ ꯐꯔꯛ ꯇꯥꯔꯕ꯫ ꯑꯩ ꯍꯌꯦꯡ ꯁꯣꯏꯗꯅ ꯇꯧꯔꯒꯦ, ꯇꯥꯆꯧ꯫" "ꯇꯣꯝꯕ, ꯏꯃꯥꯒ ꯑꯩꯈꯣꯏ ꯑꯍꯨꯝ ꯈꯛꯇ ꯂꯩꯕꯁꯤꯗ ꯑꯃꯅ ꯍꯥꯏꯕ ꯑꯃꯅ ꯇꯥꯟꯅꯗ꯭ꯔꯕꯗꯤ ꯑꯩꯈꯣꯏ ꯀꯃꯥꯏ ꯂꯩꯃꯤꯟꯅꯗꯣꯏꯅꯣ? ꯅꯪꯅ ꯑꯁꯨꯛ ꯌꯥꯝ ꯒ꯭ꯌꯥꯟ ꯇꯥꯗ꯭ꯔꯤꯕꯁꯤ ꯀꯩꯒꯤꯅꯣ, ꯇꯣꯝꯕ? ꯑꯩꯈꯣꯏ ꯃꯌꯥꯝꯒꯤ ꯈꯟꯕꯗ ꯏꯃꯥꯁꯦ ꯃꯀꯣꯛ ꯆꯥꯛꯇꯧꯔꯕꯅꯦ꯫ ꯁꯤꯗ ꯅꯪꯅ ꯍꯥꯏꯅꯕ ꯉꯥꯡꯅꯕ ꯁꯨꯝ ꯌꯥꯁꯤꯜꯂꯛꯇ꯭ꯔꯕꯗꯤ ꯑꯩ ꯌꯥꯝ ꯁꯥꯎꯔꯛꯀꯅꯤꯀꯣ, ꯇꯣꯝꯕ꯫ ꯅꯪꯅ ꯂꯝꯗ ꯆꯠꯇꯨꯅ ꯁꯦꯜ ꯇꯥꯜꯂꯨ, ꯊꯕꯛ ꯁꯨ ꯍꯥꯏꯕꯁꯨ ꯌꯥꯗ꯭ꯔꯦ꯫ ꯑꯗꯨꯗꯤ ꯅꯪꯅ ꯉꯝꯕ ꯏꯃꯨꯡ ꯑꯁꯤꯒꯤ ꯊꯕꯛ ꯏꯪꯈꯥꯡ ꯈꯔꯗꯤ ꯅꯪ ꯑꯗꯨꯝ ꯇꯧꯁꯤꯟꯕ ꯌꯥꯏꯅ꯫ ꯁꯤ ꯐꯥꯎꯕ ꯇꯧꯅꯤꯡꯉꯛꯇ꯭ꯔꯕꯗꯤ ꯑꯩꯈꯣꯏꯅ ꯅꯪꯉꯣꯟꯗ ꯍꯥꯏꯗꯣꯏꯁꯤ ꯀꯩꯅꯣ? ꯅꯪ ꯌꯥꯝ ꯍꯦꯜꯂꯕꯅꯦ꯫ ꯁꯤꯗꯩꯗꯤ ꯑꯩꯅ ꯋꯥ ꯉꯥꯡꯗꯕꯤꯗ ꯊꯕꯛ ꯇꯧꯔꯛꯀꯅꯤ꯫ ꯅꯪ ꯃꯗꯨ ꯈꯪꯅ ꯆꯠꯂꯨ꯫ ꯅꯪ ꯐꯖꯅ ꯍꯥꯏꯔꯤꯉꯩꯁꯤꯗ ꯅꯪ ꯈꯔ ꯋꯥꯈꯜꯗꯣ ꯈꯜꯂꯨꯀꯣ꯫" ꯂꯩꯃꯤꯟꯅꯔꯤꯕ ꯃꯃꯥ ꯃꯄꯥ, ꯃꯌꯥꯝꯕ, ꯏꯃꯨꯡ ꯃꯅꯨꯡꯗꯒꯤ ꯍꯦꯟꯗꯣꯛꯇꯅ ꯇꯣꯝꯕ ꯑꯃꯗꯤ ꯄꯤꯁꯛꯀꯤ ꯃꯒꯨꯟ ꯈꯨꯜ ꯑꯗꯨꯒꯤ ꯃꯤꯌꯥꯝꯅꯁꯨ ꯂꯣꯏꯅ ꯈꯪꯉꯝꯃꯤ꯫ ꯇꯣꯔꯕꯣꯠ ꯍꯨꯔꯥꯟꯈꯤꯕꯗꯨ ꯇꯥꯊꯣꯠꯇꯨ ꯃꯈꯣꯏ ꯑꯅꯤꯅ ꯑꯣꯏꯔꯝꯒꯅꯤ ꯍꯥꯏꯗꯨꯅ ꯑꯗꯨꯝ ꯆꯤꯡꯅꯔꯕꯅꯤ꯫ ꯑꯗꯨꯕꯨ ꯃꯃꯤꯠꯅ ꯃꯈꯣꯡꯅꯗꯤ ꯎꯍꯧꯕ ꯅꯠꯇꯕꯅꯤꯅ ꯍꯦꯛ ꯆꯠꯂꯒ ꯃꯌꯨꯝꯗ ꯍꯥꯏꯕꯗꯤ ꯉꯝꯂꯝꯗꯦ꯫ ꯑꯗꯨꯕꯨ ꯇꯥꯊꯣꯠ ꯅꯣꯡꯃ ꯁꯈꯤꯒ ꯂꯝꯕꯤꯗ ꯊꯦꯡꯅꯔꯝꯃꯤ꯫ "ꯏꯅꯦ ꯁꯈꯤ! ꯑꯣ, ꯏꯅꯦ ꯁꯈꯤ! ꯏꯅꯦ ꯁꯈꯤ ꯅꯠꯇ꯭ꯔꯣ? ꯀꯗꯥꯏꯗ ꯆꯠꯂꯨꯔꯤꯕꯅꯣ ꯏꯅꯦꯕꯣ?" "ꯑꯩ ꯇꯥꯊꯣꯠ, ꯏꯅꯦꯁꯦ ꯀꯩꯊꯦꯜ ꯃꯆꯥꯗ ꯆꯠꯇꯨꯅ ꯍꯦꯟꯖꯥꯡ ꯈꯔ ꯂꯩꯔꯨꯔꯤꯕꯅꯤꯅꯦ ꯇꯥꯊꯣꯠ ꯏꯕꯦꯝꯃ꯫" "ꯍꯩꯃꯥ, ꯀꯩꯅꯣ ꯍꯥꯏꯁꯤꯕꯣ? ꯏꯅꯦ ꯍꯣꯏꯁꯨ ꯍꯦꯟꯖꯥꯡꯒ ꯂꯩꯔꯕꯣꯏꯔꯦ ꯏꯅꯦ?" "ꯍꯦꯟꯖꯥꯡ ꯄꯨꯁꯤꯜꯂꯛꯅꯕ ꯃꯤ ꯌꯥꯝ ꯂꯩꯕꯗꯨꯗ ꯁꯨꯝ ꯍꯥꯏꯖꯔꯤꯕ ꯏꯅꯦ꯫ ꯁꯨꯝ ꯍꯥꯏꯕꯅꯤꯀꯣ ꯏꯅꯦ, ꯂꯥꯟꯅꯒ ꯈꯟꯅꯨ꯫" "ꯈꯟꯗꯦꯗ ꯇꯥꯊꯣꯠ꯫ ꯅꯪꯗꯤ ꯍꯤꯡꯒꯣꯜꯒ ꯀꯣꯏꯗꯥꯏꯅꯦ ꯇꯥꯊꯣꯠ? ꯃꯅꯥ ꯃꯁꯤꯡꯒ ꯌꯥꯝ ꯐꯕꯗꯥꯏ ꯅꯪꯒꯤ ꯍꯤꯡꯒꯣꯜꯗꯣ?" "ꯌꯥꯝ ꯐꯩ ꯏꯅꯦ꯫" "ꯌꯥꯝ ꯐꯕꯅꯤꯅ ꯃꯤꯅ ꯃꯤꯁꯧ ꯆꯪꯉ ꯃꯥꯜꯂꯦ ꯏꯅꯦ꯫ ꯇꯣꯔꯣꯕꯣꯠ ꯈꯔ ꯄꯥꯟꯖꯕꯗꯣ ꯑꯃꯠꯇ ꯍꯦꯛ ꯈꯥꯛꯂꯝꯗꯅ ꯂꯣꯏꯅ ꯍꯦꯛ ꯍꯨꯔꯥꯟꯕꯤꯈ꯭ꯔꯦ ꯏꯅꯦ꯫ ꯐꯖꯕꯅꯁꯨ ꯉꯛꯏꯕꯅꯤ ꯇꯣꯔꯣꯕꯣꯠꯁꯤꯡꯗꯣ꯫ ꯏꯌꯥꯁꯤꯗ ꯑꯃꯠꯇ ꯐꯥꯎꯕ ꯍꯦꯛ ꯆꯥꯖꯗ꯭ꯔꯤꯕꯅꯤ ꯄꯥꯝꯃꯨꯗꯅ꯫ ꯂꯣꯏꯅ ꯌꯣꯜꯂꯒꯦ ꯈꯟꯗꯨꯅ ꯍꯦꯛꯆꯗꯕꯅꯤ꯫ ꯑꯗꯨꯕꯨ ꯄꯥꯝꯃꯨꯔꯤꯉꯩꯗ ꯃꯄꯨ ꯑꯁꯦꯡꯕꯅ ꯍꯨꯔꯥꯟꯕꯤꯈ꯭ꯔꯦꯗꯅ ꯏꯅꯦ꯫" "ꯀꯩꯅꯣ ꯍꯥꯏꯁꯤꯕꯨ ꯇꯥꯊꯣꯠ? ꯏꯅꯦ ꯍꯣꯏꯗꯤ ꯀꯔꯤꯃꯠꯇ ꯇꯥꯗꯦꯅꯦ꯫ ꯐꯁꯨ ꯐꯖꯈ꯭ꯔꯕꯅꯤꯗ ꯅꯪꯒꯤ ꯇꯣꯔꯕꯣꯠꯁꯤꯡꯗꯣ꯫ ꯑꯣꯟꯊꯣꯛꯅ ꯄꯥꯝꯃꯨꯈ꯭ꯔꯦꯗ꯫ ꯑꯗꯨꯛ ꯌꯥꯝꯕ ꯇꯣꯔꯕꯣꯠꯁꯤꯡꯗꯣ ꯀꯅꯥꯅ ꯍꯦꯛ ꯍꯨꯔꯥꯜꯂꯤꯕꯖꯥꯠꯅꯣ? ꯐꯠꯈꯤꯗꯦꯗꯀꯣ ꯑꯣꯟꯊꯣꯛꯅ ꯃꯤꯁꯤꯡꯁꯦ꯫ ꯌꯥꯝ ꯐꯠꯈꯤꯗ꯭ꯔꯦꯗ꯫ ꯌꯥꯝ ꯐꯠꯇꯦꯀꯣ ꯏꯅꯦ ꯁꯈꯤ, ꯃꯤꯁꯤꯡꯁꯦ꯫ ꯑꯗꯨꯕꯨ ꯍꯨꯔꯥꯟꯕꯁꯤꯡꯗꯣ ꯑꯩꯅ ꯈꯪꯉꯛꯄ ꯃꯤꯀꯨꯞꯇꯗꯤ ꯀꯌꯥꯗꯤ ꯅꯨꯡꯉꯥꯏꯔꯔꯣꯏ꯫ ꯍꯨꯔꯥꯟꯕꯒꯤ ꯇꯔꯥꯅꯤ, ꯃꯄꯨꯒꯤ ꯅꯣꯡꯃ ꯍꯥꯏꯗꯨꯅ ꯄꯥꯎꯔꯧ ꯂꯩꯔꯤꯕꯅꯤ꯫ ꯑꯗꯨꯅ ꯂꯦꯝꯅꯒꯗꯤ ꯇꯣꯛꯑꯣꯏ ꯇꯥꯊꯣꯠ ꯑꯩꯅ꯫ ꯈꯪꯉꯛꯄ ꯃꯤꯀꯨꯞꯇ ꯃꯈꯨꯠꯁꯤꯡꯗꯣ ꯊꯨꯗꯦꯛꯄ ꯉꯝꯕ ꯇꯥꯊꯣꯠꯅꯤ꯫ ꯂꯦꯝꯅꯒꯗꯤ ꯇꯣꯛꯑꯣꯏ ꯏꯅꯦ꯫ ꯐꯥꯒꯦ ꯍꯥꯏꯗꯨꯅ ꯉꯥꯏꯔꯤꯕꯅꯤ ꯑꯩꯁꯨ꯫ ꯌꯥꯝ ꯎꯁꯤꯠꯇꯅ ꯍꯨꯔꯥꯟꯈꯤꯕꯅꯦ ꯑꯩꯒꯤ ꯇꯣꯔꯕꯣꯠꯁꯤꯡꯗꯣ꯫ ꯑꯃꯠꯇ ꯍꯦꯛ ꯈꯥꯛꯇꯕ ꯃꯈꯩ꯫ ꯌꯥꯝ ꯄꯦꯟꯗꯦꯗ ꯏꯅꯦ꯫" ꯅꯣꯡꯃ ꯑꯌꯨꯛꯀꯤ ꯃꯇꯝꯅꯤ꯫ ꯇꯣꯝꯕ ꯑꯗꯨ ꯄꯤꯁꯛ ꯍꯣꯏꯗ ꯂꯥꯛꯑꯝꯃꯤ꯫ ꯇꯣꯝꯕꯅ, "ꯏꯇꯥꯎ! ꯏꯇꯥꯎ! ꯑꯣ, ꯏꯇꯥꯎ ꯄꯤꯁꯛ, ꯂꯣꯏꯗ꯭ꯔꯤꯕꯣ ꯅꯪꯕꯣ?" ꯏꯕꯣꯆꯧꯅ, "ꯍꯩ ꯇꯣꯝꯕ, ꯀꯗꯥꯏꯗ ꯑꯃꯨꯛ ꯆꯠꯇꯧꯔꯦ? ꯅꯣꯡꯃꯇ ꯌꯨꯝꯒꯤ ꯃꯈꯥꯗ ꯂꯩꯅꯤ ꯈꯪꯗꯦꯅꯦ ꯅꯣꯏꯕꯣ꯫ ꯅꯣꯏ ꯈꯔꯗꯤ ꯒ꯭ꯌꯥꯟ ꯇꯥꯕ ꯌꯥꯔꯕꯅꯤꯀꯣ ꯅꯣꯏ꯫ ꯂꯩꯍꯧꯕꯅꯤ, ꯂꯩꯍꯧꯕꯅꯤ꯫ ꯀꯟꯅ ꯀꯧ꯫ ꯏꯄꯥꯗꯤ ꯊꯕꯛ ꯆꯠꯀꯦ ꯍꯥꯏꯗꯨꯅ ꯊꯣꯛꯂꯛꯄꯅꯤ꯫ ꯍꯟꯖꯤꯟꯗꯨꯅ ꯆꯪꯕ ꯅꯨꯡꯉꯥꯏꯇ꯭ꯔꯦ꯫ ꯅꯪ ꯑꯗꯨꯝ ꯆꯪꯗꯨꯅ ꯀꯧꯊꯣꯛꯎꯔꯣ꯫" "ꯑꯧ, ꯍꯣꯏ ꯄꯥꯕ꯫ ꯒ꯭ꯌꯥꯟꯕꯨꯗꯤ ꯑꯗꯨꯝ ꯇꯥꯏꯗ꯫ ꯅꯣꯏꯅ ꯐꯠꯇꯅ ꯎꯕꯒꯤ ꯐꯠꯇꯕ ꯑꯣꯏꯅ ꯈꯟꯖꯤꯜꯂꯦ ꯇꯧꯔꯤꯁꯦ꯫ ꯑꯩꯈꯣꯏꯗꯤ ꯋꯥꯈꯜ ꯌꯥꯝ ꯇꯥꯏꯀꯣ ꯄꯥꯕ꯫" "ꯋꯥ ꯉꯥꯡꯕꯗꯤ ꯏꯁꯤꯡ ꯂꯤꯠꯇ꯭ꯔꯦꯅꯦ ꯏꯆꯥꯁꯤꯡꯁꯦ꯫ ꯆꯥꯎꯔ ꯁꯥꯡꯉꯛꯑꯕꯅꯤꯅ ꯁꯨꯅ ꯁꯨꯅꯤꯡꯗ꯭ꯔꯤꯕ, ꯇꯟꯕꯅ ꯃꯔꯣꯜ ꯑꯃ ꯇꯜꯂꯤꯕ꯫ ꯅꯣꯏꯁꯤꯕꯨ ꯀꯃꯥꯏꯅ ꯉꯥꯡꯅꯗꯣꯏꯅꯣ ꯈꯪꯗ꯭ꯔꯦꯅꯦ꯫ ꯆꯪꯉꯣ, ꯆꯪꯉꯣ ꯏꯃꯨꯡꯗ, ꯑꯩꯁꯨ ꯊꯦꯡꯉꯦ꯫" ꯏꯕꯣꯆꯧ ꯇꯣꯝꯕꯒ ꯋꯥꯔꯤ ꯉꯥꯏꯍꯥꯛ ꯇꯧꯗꯨꯅ ꯃꯥꯒꯤ ꯊꯕꯛ ꯆꯠꯀꯗꯕꯗꯨ ꯆꯠꯈ꯭ꯔꯦ꯫ ꯑꯗꯨꯒ ꯄꯤꯁꯛꯁꯨ ꯂꯣꯏꯁꯤꯟꯕ ꯂꯣꯏꯔꯗꯨꯅ ꯏꯃꯨꯡꯗꯒꯤ ꯊꯣꯛꯂꯛꯑꯝꯃꯤ꯫ ꯃꯃꯥ ꯁꯈꯤꯁꯨ ꯊꯣꯛꯂꯛꯏ꯫ ꯄꯤꯁꯛꯅ, "ꯂꯣꯏꯔꯦ, ꯂꯣꯏꯔꯦ ꯏꯇꯥꯎ, ꯆꯠꯂꯁꯤ꯫" ꯁꯈꯤꯅ, "ꯍꯥꯏ, ꯉꯥꯏꯈꯣ, ꯉꯥꯏꯈꯣ, ꯅꯣꯏ ꯑꯅꯤ ꯑꯃꯨꯛꯇ ꯉꯥꯏꯈꯣ꯫" "ꯑꯁ, ꯀꯩꯅꯣ ꯏꯃꯥ? ꯑꯃꯨꯛ ꯀꯩꯗꯧꯔꯒꯦ? ꯀꯔꯤ ꯉꯥꯡꯒꯗꯕ ꯋꯥꯠꯍꯧꯔꯒꯦ ꯏꯃꯥ? ꯍꯣꯔꯦꯟ ꯑꯃꯨꯛ ꯉꯥꯡꯉꯣ ꯏꯃꯥ꯫ ꯑꯩ ꯒ꯭ꯌꯥꯟ ꯇꯥꯅ ꯊꯕꯛ ꯑꯃꯨꯛꯇꯅꯦ ꯆꯠꯂꯨꯈꯤꯒꯦ ꯏꯃꯥ꯫" "ꯇꯣꯝꯕ, ꯄꯤꯁꯛ, ꯅꯣꯏ ꯑꯅꯤ ꯏꯃꯥꯅ ꯍꯪꯉꯤꯕꯁꯦ ꯁꯦꯡꯅ ꯈꯨꯝꯃꯨ ꯏꯃꯥꯗ꯫ ꯑꯁꯤꯒꯤ ꯇꯥꯊꯣꯠ ꯑꯁꯦ ꯃꯣꯏꯗꯒꯤ ꯇꯣꯔꯕꯣꯠꯀ ꯅꯣꯏꯅ ꯍꯨꯔꯥꯟꯕ꯭ꯔꯥ? ꯍꯥꯏꯌꯨ ꯁꯦꯡꯅ ꯏꯃꯥꯗ꯫ ꯅꯍꯥꯟ ꯏꯃꯥꯒ ꯇꯥꯊꯣꯠꯀ ꯊꯦꯡꯅꯩ꯫ ꯃꯗꯨꯗ ꯃꯥꯅ ꯍꯥꯏꯔꯛꯄ ꯃꯌꯥꯝꯗꯣ ꯏꯃꯥ ꯏꯅꯥꯁꯤꯗ ꯇꯥꯕ ꯉꯝꯗ꯭ꯔꯕꯅꯤ꯫ ꯃꯥꯒꯤꯗꯣ ꯅꯣꯏꯅ ꯍꯨꯔꯥꯟꯕ ꯃꯥꯟꯕꯒꯤ ꯋꯥ ꯈꯨꯉꯥꯡꯗ ꯉꯥꯡꯉꯤꯅꯦ꯫ ꯅꯣꯏ ꯑꯅꯤꯅ ꯍꯨꯔꯥꯜꯂꯦ ꯍꯥꯏꯕꯃꯛ ꯍꯥꯏꯗ꯭ꯔꯕꯁꯨ ꯃꯥꯒꯤꯗꯣ ꯅꯣꯏꯗ ꯆꯤꯡꯅꯕ ꯃꯥꯜꯂꯤ ꯏꯆꯥꯁꯥ꯫ ꯅꯣꯏ ꯑꯗꯨꯒꯨꯝꯕ ꯊꯕꯛꯇꯣ ꯇꯧꯕ꯭ꯔꯕ? ꯏꯃꯥꯗ ꯁꯦꯡꯅ ꯍꯥꯏꯌꯨ꯫ ꯏꯃꯥꯒꯤ ꯄꯤꯁꯛ, ꯅꯣꯏ ꯄꯥꯕꯅ ꯇꯥꯔꯕꯗꯤ ꯅꯪ ꯁꯣꯏꯗꯅ ꯁꯤꯕ ꯇꯥꯔꯦ꯫ ꯑꯗꯨꯅ ꯏꯃꯥꯗ ꯑꯁꯦꯡꯕꯗꯣ ꯍꯥꯏꯌꯨ ꯅꯣꯏ꯫ ꯇꯣꯝꯕ, ꯅꯪꯁꯨ ꯍꯥꯏꯌꯨ꯫ ꯅꯃꯥꯒ ꯅꯌꯥꯝꯕꯒꯅ ꯈꯪꯂꯛꯄ ꯇꯥꯔꯕꯗꯤ ꯅꯪꯁꯨ ꯁꯣꯏꯗꯅ ꯁꯤꯔꯅꯤ꯫ ꯑꯗꯨꯅꯅꯦ, ꯏꯃꯥꯗ ꯑꯃꯨꯛꯇ ꯍꯥꯏꯌꯨ ꯅꯣꯏ ꯑꯅꯤ꯫" ꯇꯣꯝꯕꯅ, "ꯏꯃꯥ, ꯀꯩꯅꯣ? ꯏꯃꯥꯅ ꯍꯥꯏꯗꯨꯕꯨ ꯀꯩꯅꯣ? ꯀꯥꯏꯗꯩꯅꯣꯗ, ꯍꯨꯔꯥꯟꯗꯦꯀꯣ ꯑꯩꯈꯣꯏꯗꯤ ꯏꯃꯥ꯫" ꯄꯤꯁꯛꯅ, "ꯏꯃꯥ, ꯃꯤꯅ ꯍꯥꯏꯔꯒ ꯍꯦꯛꯇ ꯊꯥꯖꯔꯤꯗꯨꯕꯨ ꯀꯩꯅꯣ? ꯃꯥ ꯎꯍꯧꯏ ꯍꯥꯏꯕ꯭ꯔꯣ ꯑꯩꯈꯣꯏꯅ ꯇꯣꯔꯕꯣꯠ ꯍꯨꯔꯥꯟꯕꯗꯣ? ꯌꯥꯝ ꯇꯥꯅꯤꯡꯗꯦꯀꯣ ꯏꯃꯥ꯫ ꯃꯥꯅ ꯄꯪꯍꯥꯏꯗ ꯍꯥꯏꯔꯒ ꯏꯃꯥꯅ ꯑꯩꯈꯣꯏꯗ ꯑꯃꯨꯛ ꯆꯤꯡꯅꯔꯤꯕꯅꯤꯅꯦ꯫ ꯃꯤꯅ ꯄꯪꯍꯥꯏꯗ ꯍꯥꯏꯔꯛꯄ ꯋꯥꯕꯨ ꯑꯩꯈꯣꯏ ꯃꯥꯁꯤꯗꯤ꯫" ꯑꯅꯤ ꯑꯗꯣ ꯉꯥꯏꯍꯥꯛꯇꯤ ꯈꯨꯝꯐꯝ ꯂꯥꯛꯐꯝ ꯈꯪꯗꯗꯨꯅ ꯂꯠꯂꯤ ꯂꯠꯂꯤ ꯇꯧꯗꯨꯅ ꯃꯃꯥꯅ ꯍꯪꯉꯤꯕꯗꯨ ꯈꯨꯝꯖꯔꯝꯃꯤ꯫ ꯑꯗꯨꯕꯨ ꯃꯈꯣꯏꯅ ꯅꯝꯗꯅ ꯃꯣꯏꯅ ꯑꯆꯨꯝꯕ ꯁꯥꯔꯗꯨꯅ ꯈꯨꯝꯖꯤꯜꯂꯝꯃꯤ꯫ ꯑꯄꯪꯕꯤ ꯁꯈꯤꯅꯤ ꯃꯆꯥꯅ ꯍꯥꯏꯔꯤꯕꯁꯤꯡꯗꯨ ꯊꯥꯖꯔꯝꯃꯤ꯫ ꯑꯁꯨꯝꯅ ꯃꯃꯥꯗ ꯑꯣꯏꯗ ꯄꯥꯗ ꯃꯌꯥꯝ ꯑꯃ ꯍꯥꯏꯖꯤꯟꯗꯨꯅ ꯃꯃꯥꯕꯨ ꯊꯥꯖꯍꯟꯗꯨꯅ ꯃꯈꯣꯏ ꯑꯅꯤ ꯃꯌꯨꯝꯗꯒꯤ ꯊꯣꯛꯂꯛꯈꯤ꯫ ꯇꯣꯝꯕꯅ, "ꯑꯁ, ꯏꯇꯥꯎ, ꯅꯣꯏ ꯃꯥꯅ ꯌꯥꯝ ꯈꯪꯅ ꯍꯪꯉꯛꯄꯗꯨꯗ ꯑꯩꯗꯤ ꯃꯤꯍꯨꯟꯒꯁꯦ ꯑꯥ ꯌꯧꯔꯕꯅꯤ ꯏꯇꯥꯎ꯫ ꯏꯁꯥꯒꯁꯦ ꯄꯨꯡꯅꯤꯛ ꯅꯤꯛꯈ꯭ꯔꯕꯅꯤ ꯏꯇꯥꯎ꯫ ꯑꯩꯗꯤ ꯄꯥꯈꯠꯄꯗ, ꯑꯁ, ꯏꯇꯥꯎ, ꯅꯨꯄꯥ ꯃꯥꯟꯖꯈꯤꯗ꯭ꯔꯦꯗ꯫ ꯑꯩꯈꯣꯏꯅ ꯄꯥꯈꯠꯄꯒꯤ ꯃꯑꯣꯡ ꯎꯠꯂꯕꯗꯤ ꯏꯃꯥꯅ ꯍꯦꯟꯅ ꯆꯤꯡꯅꯗꯣꯏꯅꯤꯅꯦ꯫ ꯃꯁꯤ ꯅꯪꯗꯤ ꯈꯪꯉꯝꯃꯣꯏꯅꯦ꯫ ꯀꯩꯅꯣ ꯈꯪꯗꯦ, ꯄꯪꯀꯤꯗ ꯀꯤꯁꯤꯟꯅꯔꯗꯅ꯫ ꯍꯨꯔꯥꯟꯕ ꯃꯇꯝꯗꯗꯤ ꯑꯗꯨꯃꯥꯏꯅ ꯀꯤꯗꯦꯅꯦ꯫ ꯀꯩ ꯍꯥꯏꯅꯣ ꯈꯪꯗꯦꯕ꯫ ꯑꯣ, ꯍꯧꯖꯤꯛꯇꯤꯅꯦ, ꯄꯥꯈꯠꯂꯨꯔꯅꯨ ꯌꯥꯔꯦ꯫ ꯀꯩꯅꯣ ꯈꯪꯗꯦ, ꯄꯪꯄꯥꯗ ꯄꯥꯈꯠꯂꯤ꯫" ꯑꯁꯨꯝ ꯑꯁꯨꯝ ꯍꯧꯈꯤꯕꯅ ꯍꯧꯖꯤꯛ ꯇꯣꯝꯕꯒ ꯄꯤꯁꯛꯀꯗꯣ ꯃꯤꯒꯤ ꯃꯄꯣꯠ ꯃꯔꯟ ꯍꯨꯔꯥꯟꯕꯗ ꯑꯀꯤꯕ ꯄꯣꯛꯂꯛꯇ꯭ꯔꯦ꯫ ꯃꯣꯏ ꯑꯅꯤꯅ ꯇꯧꯔꯤꯕꯁꯤꯡ ꯑꯗꯣ ꯀꯅꯥꯅꯁꯨ ꯈꯪꯗ꯭ꯔꯦ ꯍꯥꯏꯗꯨꯅ ꯌꯥꯝꯅ ꯍꯔꯥꯎꯖꯔꯝꯃꯤ꯫ ꯍꯥꯟꯅꯗꯒꯤ ꯍꯦꯟꯅ ꯊꯕꯛ ꯁꯨꯅꯤꯡꯗꯕ, ꯇꯟꯕ ꯄꯣꯛꯄꯗꯤ ꯌꯥꯝꯅ ꯍꯦꯟꯒꯠꯆꯔꯝꯃꯤ ꯑꯅꯤꯃꯛꯀꯤ꯫ ꯏꯃꯨꯡ ꯃꯅꯨꯡꯅ ꯍꯥꯏꯕ ꯋꯥꯁꯨ ꯁꯨꯡꯇꯥ ꯃꯇꯥꯔꯝꯗꯦ꯫ ꯅꯣꯡꯃ ꯑꯅꯤ ꯑꯗꯨ ꯊꯪꯅꯕ ꯈꯨꯜꯗꯒꯤ ꯌꯦꯟ ꯂꯥꯕ ꯑꯆꯧꯕ ꯑꯃ ꯍꯨꯔꯥꯟꯗꯨꯅ ꯄꯨꯔꯛꯈꯤ꯫ ꯃꯈꯣꯏꯅ ꯂꯥꯛꯄ ꯂꯝꯕꯤꯗ ꯇꯣꯝꯕꯒꯤ ꯃꯌꯥꯝꯕ ꯅꯤꯡꯊꯦꯝ ꯑꯗꯨ ꯊꯕꯛ ꯍꯜꯂꯛꯂꯝꯃꯤ꯫ "ꯇꯣꯝꯕ, ꯄꯤꯁꯛ, ꯅꯣꯏ ꯑꯅꯤꯗꯤ ꯀꯗꯥꯏ ꯆꯠꯂꯨꯔꯤꯕ? ꯍꯥ? ꯀꯗꯥꯏꯗ ꯆꯠꯂꯨꯏꯅꯣ ꯅꯣꯏꯕꯣ? ꯈꯥꯎ ꯑꯃ ꯄꯥꯏꯔꯤꯕꯗꯨꯅ ꯀꯔꯤꯅꯣ?" ꯄꯤꯁꯛꯅ, "ꯇꯥꯆꯧ, ꯏꯕꯥꯅꯤꯁꯦ ꯊꯪꯅꯕ ꯈꯨꯟꯗ꯫" ꯄꯤꯁꯛꯅ ꯄꯥꯈꯠꯅ ꯂꯠꯂꯤ ꯂꯠꯂꯤ ꯇꯧꯗꯨꯅ ꯉꯥꯡꯕꯗꯨꯗ ꯇꯣꯝꯕꯅ ꯄꯤꯁꯛꯀꯤ ꯃꯔꯛ ꯐꯠ ꯊꯠꯇꯨꯅ ꯈꯨꯝꯖꯔꯛꯏ꯫ "ꯇꯥꯆꯧ, ꯑꯩꯈꯣꯏ ꯑꯅꯤꯁꯦ ꯊꯪꯅꯕ ꯈꯨꯜꯗ ꯊꯕꯛ ꯑꯃꯒꯤ ꯆꯠꯂꯨꯕꯅꯤ ꯇꯥꯆꯧ꯫ ꯊꯕꯛ ꯁꯨꯐꯝ ꯑꯃꯗ ꯊꯕꯛꯀꯤ ꯋꯥꯔꯤ ꯁꯥꯕ ꯆꯠꯆꯕꯅꯤ꯫ ꯑꯗ ꯍꯜꯂꯛꯄꯗ ꯃꯣꯏ ꯈꯨꯟꯒꯤ ꯌꯨꯝ ꯑꯃꯗ ꯌꯦꯟꯕꯥ ꯂꯥꯕ ꯑꯆꯧꯕ ꯑꯃ ꯌꯣꯜꯂꯝꯃꯤ꯫ ꯏꯕꯥꯅꯤꯅ ꯃꯗꯨ ꯆꯥꯅꯤꯡꯃꯟꯗꯅ ꯍꯦꯛꯇ ꯂꯩꯗꯨꯅ ꯂꯥꯛꯄꯅꯤ꯫ ꯑꯗꯨꯅꯦ ꯈꯥꯎꯗ ꯌꯥꯎꯔꯤꯕꯁꯦ ꯇꯥꯆꯧ꯫ ꯀꯔꯤ ꯊꯕꯛꯅꯣ ꯅꯣꯏꯅ ꯍꯪꯉꯨꯔꯤꯗꯨꯕꯣ? ꯑꯗꯨꯃꯥꯏꯅ ꯈꯔ ꯋꯥꯈꯜ ꯇꯥꯔꯕꯗꯤ ꯑꯩꯈꯣꯏꯁꯨ ꯅꯨꯡꯉꯥꯏꯗꯅ꯫ ꯑꯗꯨꯅꯦ, ꯈꯔ ꯁꯨꯅꯤꯡꯕ ꯅꯣꯝꯅꯤꯡꯕꯒꯤ ꯋꯥꯈꯜ ꯂꯥꯛꯏꯕꯗꯣ ꯌꯥꯝꯅ ꯐꯩ꯫ ꯅꯣꯏ ꯉꯥꯎꯕ ꯌꯥꯕ ꯉꯥꯎꯔꯕꯅꯤ꯫ ꯑꯗꯨꯅ ꯈꯔ ꯍꯟꯕ ꯌꯥꯔꯕ ꯃꯇꯝ ꯑꯣꯏꯔꯕꯅꯤꯀꯣ꯫ ꯐꯩ, ꯐꯩ꯫ ꯋꯥꯈꯜ ꯇꯥꯔꯣꯀꯣ ꯅꯣꯏ꯫ ꯂꯥꯛꯑꯣ, ꯂꯥꯛꯑꯣ, ꯆꯠꯂꯁꯤ꯫" ꯇꯣꯝꯕꯅ, "ꯇꯥꯆꯧ ꯆꯠꯄꯤꯔꯝꯃꯣ꯫ ꯏꯕꯥꯅꯤ ꯁꯤꯗ ꯑꯩꯈꯣꯏ ꯏꯇꯥꯎ ꯑꯃꯒ ꯂꯥꯛꯀꯗꯧꯕ ꯂꯩꯔꯤ꯫ ꯉꯥꯏꯍꯥꯛ ꯉꯥꯏꯗ꯭ꯔꯕꯗꯤ ꯅꯨꯡꯉꯥꯏꯔꯣꯏ ꯇꯥꯆꯧ꯫ ꯇꯥꯆꯧ ꯈꯔ ꯍꯟꯕꯤꯔꯝꯃꯣ꯫" "ꯑꯣ, ꯐꯔꯦ, ꯐꯔꯦ ꯑꯗꯨꯗꯤ꯫ ꯅꯣꯏ ꯑꯅꯤ ꯇꯞꯅ ꯍꯦꯛ ꯂꯥꯛꯃꯤꯟꯅꯔꯣ꯫" ꯑꯁꯤ ꯍꯥꯏꯔꯝꯗꯨꯅ ꯅꯤꯡꯊꯦꯝ ꯆꯠꯈꯤꯔꯝꯃꯤ꯫ ꯅꯤꯡꯊꯦꯝ ꯍꯦꯛ ꯆꯠꯈꯤꯕꯒ ꯑꯅꯤꯗꯨ ꯄꯥꯈꯠꯇꯨꯅ ꯂꯩꯔꯝꯕꯗꯨ ꯈꯔ ꯍꯦꯛ ꯅꯦ ꯇꯥꯔꯝꯃꯤ꯫ ꯌꯦꯟ ꯑꯗꯨ ꯄꯨꯗꯨꯅ ꯃꯈꯣꯏ ꯑꯅꯤꯅ ꯍꯦꯛ ꯍꯦꯛ ꯍꯨꯔꯥꯜꯂꯒ ꯆꯥꯕ ꯃꯐꯝ, ꯃꯈꯣꯏꯒꯤ ꯈꯨꯟꯒꯤ ꯇꯨꯔꯦꯜ ꯃꯌꯥꯒꯤ ꯂꯧꯕꯨꯛ ꯑꯗꯨꯗ ꯄꯨꯗꯨꯅ ꯆꯥꯔꯝꯃꯤ꯫ ꯆꯥꯕ ꯂꯣꯏꯔꯕ ꯃꯇꯨꯡ ꯃꯈꯣꯏ ꯑꯅꯤ ꯈꯣꯡꯅꯥꯡ ꯃꯈꯣꯡꯗ ꯂꯥꯛꯇꯨꯅ ꯑꯃꯨꯛ ꯐꯝꯃꯤ꯫ ꯇꯣꯝꯕꯅ, "ꯏꯇꯥꯎ, ꯌꯦꯟꯗꯣ ꯌꯥꯝꯅ ꯍꯥꯎꯇ꯭ꯔꯣ? ꯏꯇꯥꯎ, ꯐꯖꯅ ꯍꯥꯎꯏꯕꯣ꯫ ꯍꯟꯗꯛꯇꯤ ꯑꯍꯥꯎꯕ ꯆꯥꯃꯟꯗꯅ ꯏꯁꯥꯒꯁꯦ ꯀꯩꯅꯣꯝ ꯇꯧꯔꯦꯗ꯫ ꯊꯕꯛ ꯍꯥꯏꯔ ꯁꯨꯡꯁꯨ ꯁꯨꯗ꯭ꯔꯦ꯫ ꯑꯍꯥꯎꯕꯗ ꯑꯗꯨꯝ ꯆꯥꯗꯨꯅ ꯂꯩꯕꯒꯤ ꯏꯁꯥꯒꯁꯦ ꯌꯥꯝ ꯇꯟꯕ ꯍꯦꯟꯖꯤꯜꯂꯦ ꯏꯇꯥꯎ꯫ ꯂꯦꯡꯕ ꯐꯥꯎ ꯍꯦꯛ ꯇꯟꯁꯤꯜꯂꯦ ꯏꯇꯥꯎ꯫" ꯇꯣꯝꯕꯅ, "ꯏꯇꯥꯎ, ꯍꯨꯔꯥꯟ ꯆꯠꯄ ꯑꯩꯈꯣꯏꯗꯤ ꯆꯦꯟꯕ ꯐꯥꯎꯗꯤ ꯐꯖꯅ ꯉꯝꯗꯕ ꯌꯥꯗꯦ꯫ ꯑꯗꯨꯒ ꯅꯪꯅ ꯂꯦꯡꯕ ꯐꯥꯎ ꯇꯟꯁꯤꯜꯂꯦ ꯍꯥꯏꯗꯨꯕꯨ ꯀꯩꯅꯣ ꯏꯇꯥꯎ? ꯌꯥꯝ ꯆꯥꯟꯅꯗꯦꯀꯣ ꯁꯤꯟꯐꯝꯁꯤꯒ꯫ ꯍꯥꯏꯁꯨ ꯍꯥꯏꯕꯅꯤ, ꯌꯥꯗ꯭ꯔꯦꯀꯣ ꯅꯁꯥꯗꯣ꯫ ꯄꯨꯛ ꯉꯥꯛꯇ ꯉꯥꯏꯁꯤꯜꯂꯛꯑꯦ ꯅꯪ ꯑꯃ꯫ ꯉꯥ ꯄꯨꯛꯂꯥꯎꯕꯤ ꯃꯥꯜꯂꯤꯅꯦ꯫ ꯑꯦ, ꯏꯇꯥꯎ, ꯉꯥꯏꯈꯣꯅꯦ꯫ ꯉꯥ ꯍꯥꯏꯔꯒ ꯇꯥ ꯁꯥꯃꯨꯒꯤ ꯉꯥꯒꯤ ꯔꯤꯡꯕꯟꯗꯣ, ꯑꯗ ꯆꯥꯔꯤꯕ ꯉꯥ ꯑꯆꯧꯕ ꯃꯌꯥꯝꯁꯦ ꯂꯩꯇ꯭ꯔꯦ ꯏꯇꯥꯎ꯫ ꯑꯩ ꯃꯤꯠꯁꯤꯅ ꯎꯔꯛꯑꯕꯅꯦ꯫ ꯌꯥꯝ ꯁꯥꯊꯤꯅ ꯆꯥꯎꯔꯦ ꯏꯇꯥꯎ, ꯇꯥ ꯁꯥꯃꯨ ꯍꯣꯏꯒꯤ ꯉꯥꯗꯣ꯫ ꯃꯗꯨ ꯏꯕꯥꯅꯤꯅ ꯅꯨꯃꯤꯗꯥꯡ ꯑꯍꯤꯡꯗ ꯏꯟ ꯑꯃꯨꯛ ꯑꯅꯤꯔꯛꯇꯪ ꯍꯨꯟꯕꯗ ꯐꯅ ꯌꯥꯝꯅꯗꯤ ꯐꯥꯒꯅꯤꯕꯣ ꯏꯇꯥꯎ꯫ ꯀꯃꯥꯏꯅ ꯇꯧꯁꯤꯒꯦ ꯏꯇꯥꯎ? ꯍꯌꯦꯡ ꯅꯨꯡꯗꯥꯡ ꯍꯦꯛꯇ ꯇꯧꯔꯁꯤꯔꯣ ꯏꯇꯥꯎ? ꯏꯟꯗꯨꯕꯨꯗꯤ ꯀꯔꯤꯃꯇ ꯈꯜꯂꯨꯅꯨ꯫ ꯑꯩꯈꯣꯏ ꯈꯨꯔꯥꯇꯣꯟ ꯍꯣꯏꯗꯒꯤꯅꯦ ꯑꯩ ꯇꯨꯃꯤꯟꯅ ꯍꯦꯛꯇ ꯂꯧꯊꯣꯔꯛꯀꯦ꯫ ꯏꯇꯥꯎ, ꯍꯌꯦꯡꯗꯤ ꯇꯥ ꯀꯨꯟꯖꯣ ꯍꯣꯏꯒꯤ ꯆꯨꯒꯤ ꯍꯤꯡꯒꯣꯜꯗꯒꯤ ꯆꯨ ꯍꯨꯔꯥꯟꯁꯤ ꯍꯥꯏꯗꯨꯅ ꯍꯥꯏꯅꯈ꯭ꯔꯤꯕꯗꯨꯗꯤ ꯏꯇꯥꯎ, ꯍꯌꯦꯡ ꯃꯊꯪꯒꯨꯝꯕꯗ ꯑꯣꯏꯅ ꯇꯧꯔꯁꯤ ꯉꯥꯗꯨꯅ ꯏꯇꯥꯎ꯫ ꯍꯥꯏ, ꯑꯩꯗꯤ ꯏꯀꯥꯎꯕꯨ ꯀꯥꯎꯏꯅꯦ꯫ ꯆꯨꯝꯃꯦ, ꯆꯨꯝꯃꯦ꯫ ꯍꯌꯦꯡꯗꯤ ꯆꯨꯅꯤꯀꯣ꯫ ꯑꯗꯣ ꯏꯇꯥꯎ, ꯆꯨ ꯌꯥꯟꯕꯗꯤ ꯃꯇꯝ ꯈꯔ ꯑꯗꯨꯝ ꯀꯨꯏꯅ ꯆꯪꯒꯅꯤ꯫ ꯑꯗꯨꯅ ꯈꯔ ꯈꯔ ꯉꯟꯅ ꯊꯣꯛꯅꯔꯁꯤ ꯏꯇꯥꯎ꯫ ꯍꯣꯏ, ꯍꯣꯏ꯫ ꯍꯌꯦꯡꯗꯤ ꯈꯔ ꯉꯟꯅ ꯍꯦꯛꯇ ꯆꯠꯁꯤ ꯏꯇꯥꯎ꯫ ꯑꯗꯣ ꯏꯇꯥꯎ, ꯈꯨꯠꯂꯥꯏꯁꯨ ꯑꯃꯃꯝ ꯑꯣꯏꯅ ꯄꯥꯏꯅꯔꯁꯤ꯫ ꯈꯔꯁꯨ ꯊꯨꯔꯅꯤ ꯑꯗꯨꯅ꯫ ꯅꯠꯇ꯭ꯔꯕꯗꯤ ꯌꯥꯝꯅ ꯀꯨꯏꯅ ꯆꯪꯉꯅꯤ꯫ ꯑꯗꯨꯒ ꯏꯇꯥꯎ, ꯅꯪꯒꯤ ꯍꯧꯅꯕꯤ ꯉꯟꯅ ꯊꯣꯛꯂꯛꯀꯅꯤ ꯍꯥꯏꯔꯒ ꯑꯩꯕꯨ ꯑꯗꯨꯝ ꯉꯥꯏꯍꯟꯗꯨꯅ ꯂꯩꯍꯟꯕꯒꯤ ꯊꯕꯛꯇꯨꯗꯤ ꯌꯥꯔꯣꯏꯀꯣ ꯏꯇꯥꯎ ꯍꯌꯦꯡꯗꯤ꯫ ꯆꯨꯗꯣ ꯌꯥꯝꯅ ꯌꯥꯝꯃꯤꯕ ꯌꯥꯟꯗꯣꯏꯁꯦ꯫ ꯅꯪꯁꯨ ꯈꯪꯉꯤꯗꯨꯅꯤ꯫ ꯑꯗꯨꯅ ꯅꯁꯥꯅ ꯈꯪꯅ ꯉꯟꯇꯥ ꯊꯣꯛꯂꯛꯎꯀꯣ ꯏꯇꯥꯎ꯫" "ꯍꯣꯏꯍꯦ, ꯈꯪꯉꯤ, ꯀꯩꯗꯧꯔꯒꯦ ꯑꯩꯁꯨ ꯏꯇꯥꯎ ꯅꯪꯕꯣ?" ꯑꯅꯤ ꯑꯗꯨ ꯐꯝꯕ ꯌꯥꯕ ꯃꯈꯩ ꯐꯝꯃꯤꯟꯅꯔꯗꯨꯅ ꯃꯌꯨꯝꯗ ꯑꯃꯨꯛ ꯍꯟꯖꯤꯟꯈ꯭ꯔꯦ꯫ ꯃꯊꯪꯒꯤ ꯅꯨꯃꯤꯠꯅꯤ꯫ ꯃꯈꯣꯏ ꯑꯅꯤ ꯍꯥꯏꯅꯈꯤꯕꯒꯤ ꯃꯇꯨꯡ ꯏꯟꯅ ꯈꯔ ꯈꯔ ꯉꯟꯅ ꯊꯣꯛꯂꯛꯇꯨꯅ ꯊꯦꯡꯅꯔꯝꯃꯤ꯫ ꯑꯅꯤ ꯑꯗꯨ ꯀꯨꯟꯖꯣꯒꯤ ꯆꯨ ꯍꯧꯕ ꯍꯤꯡꯒꯣꯜ ꯑꯗꯨꯗ ꯆꯪꯈꯤꯗꯨꯅ ꯆꯨ ꯑꯗꯨ ꯌꯥꯟꯕ ꯍꯧꯔꯝꯃꯤ꯫ ꯃꯇꯝ ꯑꯗꯨ ꯌꯥꯝꯅ ꯊꯦꯡꯕ ꯑꯣꯏꯗ꯭ꯔꯤ, ꯑꯗꯨꯒ ꯀꯨꯟꯖꯣꯁꯨ ꯇꯨꯝꯂꯝꯗ꯭ꯔꯤ꯫ ꯀꯨꯟꯖꯣ ꯆꯥꯛ ꯇꯣꯛꯂꯗꯨꯅ ꯉꯥꯏꯍꯥꯛ ꯑꯗꯨꯝ ꯐꯝꯗꯨꯅ ꯂꯩꯖꯔꯝꯃꯤ꯫ ꯀꯨꯟꯖꯣ ꯇꯨꯝꯕ ꯆꯪꯉꯒꯦ ꯍꯥꯏꯗꯨꯅ ꯃꯄꯥꯟ ꯊꯣꯛꯀꯦ ꯍꯥꯏꯗꯨꯅ ꯊꯣꯛꯂꯛꯑꯝꯃꯤ꯫ ꯀꯨꯟꯖꯣꯅ ꯊꯣꯛꯂꯛꯄꯗ ꯃꯥꯒꯤ ꯍꯤꯡꯒꯣꯜꯂꯣꯝꯗꯒꯤ ꯁꯣꯔꯣ ꯁꯣꯔꯣ ꯇꯧꯕ ꯃꯈꯣꯜ ꯑꯃ ꯇꯥꯔꯛꯂꯝꯃꯤ꯫ ꯃꯤ ꯋꯥꯔꯤ ꯁꯥꯟꯅꯕꯒꯤ ꯃꯨꯔꯨꯝ ꯃꯨꯔꯨꯝ ꯁꯣꯟꯕꯁꯨ ꯈꯔ ꯇꯥꯔꯛꯂꯝꯃꯤ꯫ ꯃꯗꯨ ꯇꯥꯕꯗ ꯀꯨꯟꯖꯣ ꯆꯤꯡꯅꯔꯗꯨꯅ ꯃꯥꯒꯤ ꯍꯤꯡꯒꯣꯜꯗ ꯇꯨꯃꯤꯟꯅ ꯆꯪꯉꯛꯑꯝꯃꯤ꯫ ꯀꯨꯟꯖꯣꯅ ꯆꯪꯉꯛꯄ ꯃꯇꯝꯗ ꯇꯣꯝꯕꯒ ꯄꯤꯁꯛꯀ ꯑꯅꯤ ꯑꯗꯣ ꯆꯨ ꯌꯥꯟꯗꯨꯅ ꯂꯩꯔꯝꯃꯤ꯫ ꯀꯨꯟꯖꯣ ꯁꯥꯎꯅ ꯑꯍꯧꯕ ꯈꯣꯟꯖꯦꯜꯗ ꯂꯥꯎꯔꯛꯂꯝꯃꯤ, "ꯍꯩ, ꯀꯅꯥ ꯀꯅꯥꯅꯣ? ꯌꯦꯡꯉꯨꯅꯦ, ꯍꯨꯔꯥꯟꯕ ꯆꯪꯉꯦ! ꯀꯅꯥ ꯀꯅꯥ ꯂꯩꯒꯦ? ꯍꯨꯔꯥꯟꯕ ꯆꯪꯉꯦ! ꯍꯨꯔꯥꯟꯕ ꯆꯪꯉꯦ! ꯍꯨꯔꯥꯟꯕ ꯐꯥꯔꯦ!" ꯇꯣꯝꯕꯒ ꯄꯤꯁꯛꯀꯗꯨ ꯀꯨꯟꯖꯣꯅ ꯂꯥꯎꯔꯤꯕꯗꯨ ꯇꯥꯔꯗꯨꯅ ꯆꯦꯟꯒꯦ ꯍꯥꯏꯅ ꯇꯧꯖꯔꯝꯃꯤ, ꯑꯗꯨꯕꯨ ꯑꯅꯤ ꯑꯗꯨ ꯆꯦꯟꯕ ꯐꯥꯎꯕ ꯍꯦꯛ ꯉꯝꯖꯔꯝꯗꯦ꯫ ꯃꯁꯥ ꯃꯎ ꯐꯕ ꯀꯨꯟꯖꯣꯅ ꯌꯥꯝꯅ ꯂꯥꯏꯅ ꯑꯅꯤ ꯑꯗꯨ ꯐꯥꯈ꯭ꯔꯦ꯫ ꯉꯥꯏꯍꯥꯛ ꯀꯥꯟꯅꯗꯅ ꯈꯨꯜ ꯑꯗꯨꯒꯤ ꯃꯤꯌꯥꯝ ꯑꯗꯨ ꯀꯨꯟꯖꯣꯒꯤ ꯍꯤꯡꯒꯣꯜꯗ ꯂꯣꯏꯅ ꯊꯣꯝꯖꯤꯜꯂꯝꯃꯤ, ꯑꯗꯨꯒ ꯑꯅꯤ ꯑꯗꯨ ꯇꯣꯠꯄ ꯍꯧꯔꯛꯂꯝꯃꯤ꯫ ꯃꯌꯥꯝ ꯆꯪꯗꯨꯅ ꯑꯅꯤ ꯑꯗꯨꯕꯨ ꯐꯨꯊꯔꯝꯃꯤ꯫ ꯑꯃꯅ ꯑꯃꯨꯛ ꯐꯨ, ꯑꯃꯅ ꯑꯃꯨꯛ ꯐꯨ, ꯑꯅꯤ ꯑꯗꯣ ꯁꯤꯗꯦ ꯈꯛꯇꯃꯛ ꯈꯥꯛꯑꯝꯃꯤ꯫ ꯏ ꯇꯥꯕ ꯃꯈꯩ ꯐꯨꯊꯔꯝꯃꯤ꯫ ꯀꯨꯟꯖꯣꯁꯨ ꯁꯥꯎꯕ ꯍꯦꯟꯃꯟꯈꯤꯗꯨꯅ ꯃꯥꯒꯤ ꯎꯇꯨꯞ ꯆꯩ ꯑꯃ ꯂꯩꯕꯗꯨꯅ ꯇꯣꯝꯕ ꯑꯃꯗꯤ ꯄꯤꯁꯛꯄꯨ ꯃꯈꯨꯠ ꯃꯈꯣꯡ ꯇꯦꯛꯑꯁꯅꯨ ꯍꯥꯏꯕ ꯃꯇꯥꯒꯨꯝ ꯍꯦꯛꯇ ꯐꯨꯊꯔꯝꯃꯤ꯫ ꯑꯅꯤ ꯑꯗꯨ ꯏꯍꯤꯡ ꯅꯥꯍꯤꯡ ꯇꯥꯔꯗꯨꯅ ꯂꯥꯎꯔꯒ ꯈꯥꯡꯖꯔꯝꯃꯤ꯫ ꯇꯣꯝꯕꯅ, "ꯏꯃꯥ! ꯑꯩ ꯁꯤꯔꯦ! ꯑꯌꯣ, ꯑꯌꯣ, ꯏꯃꯥ! ꯑꯌꯣ, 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 ꯑꯁ! ꯑꯌꯣ, ꯏꯃꯥ! ꯑꯩ ꯁꯤꯔꯦ, ꯏꯃꯥ! ꯑꯩ ꯁꯤꯔꯦ! ꯑꯩ ꯑꯃꯨꯛ ꯍꯟꯅ ꯇꯧꯖꯔꯔꯣꯏꯌꯦ, ꯃꯌꯥꯝ! ꯑꯩꯕꯨ ꯀꯟꯕꯤꯌꯨ, ꯑꯩ ꯂꯥꯟꯖꯔꯦ! ꯑꯩ ꯂꯥꯜꯂꯦ, ꯃꯌꯥꯝ! ꯏꯃꯥ! ꯑꯌꯣ, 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 ꯏꯃꯥ! ꯑꯌꯣ! ꯑꯩ ꯁꯤꯔꯦ! ꯑꯌꯣ, ꯏꯃꯥ! ꯑꯩ ꯁꯤꯔꯦ!" ꯄꯤꯁꯛꯅ, "ꯑꯌꯣ! ꯑꯩ ꯂꯥꯟꯖꯔꯦ! ꯑꯌꯣ, ꯏꯃꯥ! ꯑꯌꯣ! ꯑꯩꯁꯨ ꯑꯃꯨꯛ ꯍꯟꯅ ꯍꯨꯔꯥꯟꯖꯔꯣꯏ! ꯏꯃꯥ! ꯑꯌꯣ! ꯑꯌꯣ, ꯑꯌꯣ, ꯑꯌꯣ! ꯑꯩ ꯍꯨꯔꯥꯟꯖꯔꯣꯏ! ꯑꯩ ꯇꯧꯖꯔꯣꯏ! ꯐꯨꯕꯗ ꯑꯃꯨꯛꯇ ꯂꯦꯞꯄꯤꯔꯣ, ꯃꯌꯥꯝ! ꯑꯩ ꯁꯤꯔꯦ! ꯑꯩ ꯁꯤꯔꯦ! ꯏꯃꯥ! ꯑꯩꯕꯨ ꯑꯃꯨꯛꯇ ꯀꯟꯕꯤꯌꯣ, ꯏꯃꯥ! ꯑꯣ, ꯏꯃꯥ! ꯅꯁꯥꯕꯨ ꯑꯝꯇ ꯀꯟꯕꯤꯌꯨ, ꯏꯃꯥ꯫" ꯈꯨꯜ ꯑꯗꯨꯒꯤ ꯃꯤ ꯃꯌꯥꯝ ꯑꯗꯣ ꯃꯈꯣꯏ ꯑꯅꯤꯅ ꯍꯥꯏꯔꯤꯕꯁꯤꯡ ꯑꯗꯨ ꯑꯃꯠꯇ ꯇꯥꯔꯝꯗꯦ꯫ ꯄꯪꯐꯨꯗ ꯐꯨꯔꯝꯃꯤ ꯑꯅꯤ ꯑꯗꯨꯗ꯫ ꯈꯨꯜ ꯃꯤꯌꯥꯝꯁꯤꯡ ꯑꯗꯣ ꯃꯈꯣꯏ ꯃꯈꯣꯏꯒꯤ ꯃꯥꯡꯈꯤꯕ ꯄꯣꯠꯆꯩꯁꯤꯡ ꯑꯗꯨ, ꯍꯨꯔꯥꯟꯈꯤꯕꯁꯤꯡ ꯑꯗꯨ ꯍꯥꯏꯅꯔꯗꯨꯅ ꯂꯣꯏꯅ ꯄꯨꯊꯣꯛꯅꯗꯨꯅ ꯉꯥꯡꯅꯔꯝꯃꯤ꯫ ꯉꯥꯏꯍꯥꯛꯀꯤ ꯃꯇꯨꯡ ꯃꯈꯣꯏ ꯃꯈꯣꯏꯒꯤ ꯏꯃꯨꯡꯒꯤ ꯃꯤꯑꯣꯏꯁꯤꯡ ꯑꯗꯨ ꯃꯐꯝ ꯑꯗꯨꯗ ꯂꯣꯏꯅ ꯂꯥꯛꯑꯝꯃꯤ꯫ ꯃꯦꯝꯃ ꯑꯃꯗꯤ ꯁꯈꯤ ꯃꯆꯥꯁꯤꯡ ꯑꯗꯨꯒꯤ ꯐꯤꯕꯝ ꯑꯗꯨ ꯎꯕꯗ ꯌꯥꯝꯅ ꯅꯨꯡꯉꯥꯏꯖꯔꯝꯗꯦ꯫ ꯃꯆꯥꯁꯤꯡ ꯑꯗꯨꯕꯨ ꯐꯨꯕ ꯇꯣꯛꯄꯤꯅꯕ ꯍꯥꯏꯖꯕ ꯃꯇꯝꯗ ꯈꯨꯜ ꯑꯗꯨꯒꯤ ꯃꯤꯌꯥꯝ ꯑꯗꯣ ꯃꯈꯣꯏꯒꯤ ꯋꯥ ꯑꯃꯠꯇ ꯇꯥꯔꯝꯗꯦ꯫ ꯈꯨꯜ ꯑꯗꯨꯒꯤ ꯃꯤꯌꯥꯝꯅ ꯃꯈꯣꯏ ꯑꯅꯤꯕꯨ ꯈꯨꯜꯁꯤꯗꯒꯤ ꯇꯥꯟꯊꯣꯛꯄ ꯍꯥꯏꯗꯨꯅ ꯋꯥꯔꯦꯞꯅꯔꯝꯃꯤ꯫ ꯑꯗꯨꯕꯨ ꯏꯕꯣꯆꯧ ꯑꯃꯗꯤ ꯅꯤꯡꯊꯦꯝꯅ ꯈꯨꯜ ꯃꯤꯌꯥꯝꯗ ꯌꯥꯝꯅ ꯀꯟꯅ ꯈꯨꯠ ꯂꯣꯟꯅꯗꯨꯅ ꯍꯥꯏꯖꯔꯝꯃꯤ꯫ ꯏꯕꯣꯆꯧꯅ, "ꯃꯌꯥꯝ, ꯍꯟꯗꯛꯀꯤ ꯃꯇꯥꯡꯁꯤꯗꯤ ꯃꯌꯥꯝꯅ ꯏꯆꯥ ꯑꯁꯤꯕꯨ ꯑꯃꯨꯛꯇꯪ ꯉꯥꯛꯄꯤꯌꯨ꯫ ꯃꯊꯪꯗ ꯑꯃꯨꯛ ꯍꯟꯅ ꯁꯤꯒꯨꯝꯕ ꯊꯕꯛ ꯑꯁꯤ ꯇꯧꯗꯅꯕ ꯑꯩꯈꯣꯏ ꯁꯣꯏꯗꯅ ꯋꯥꯔꯛꯆꯒꯦ ꯃꯌꯥꯝ꯫ ꯃꯇꯨꯡꯗ ꯑꯃꯨꯛ ꯍꯟꯅ ꯇꯧꯔꯕꯗꯤ ꯃꯌꯥꯝꯅ ꯄꯤꯅꯤꯡꯕ ꯆꯩꯔꯥꯛ ꯄꯤꯕꯗ ꯑꯩꯈꯣꯏ ꯁꯣꯏꯗꯅ ꯌꯥꯖꯒꯅꯤ ꯃꯌꯥꯝ꯫ ꯑꯗꯨꯕꯨ ꯍꯟꯗꯛꯀꯤꯁꯤꯗꯤ ꯃꯌꯥꯝꯅ ꯑꯃꯨꯛꯇ ꯉꯥꯛꯄꯤꯌꯨ꯫" ꯅꯤꯡꯊꯦꯝꯅ, "ꯈꯨꯔꯥꯅ ꯍꯥꯏꯔꯤꯕꯁꯤ ꯑꯆꯨꯝꯕꯅꯤ ꯃꯌꯥꯝ꯫ ꯍꯟꯗꯛꯀꯤ ꯑꯁꯤꯃꯗꯤ ꯑꯃꯨꯛꯇ ꯉꯥꯛꯄꯤꯌꯨ ꯃꯌꯥꯝ꯫ ꯑꯩꯈꯣꯏꯅ ꯏꯅꯥꯎꯁꯤꯡ ꯑꯁꯤꯕꯨ ꯋꯥꯈꯜ ꯇꯥꯍꯟꯕꯒꯤ ꯇꯥꯟꯖꯥ ꯑꯃꯨꯛꯇꯪꯗꯤ ꯃꯌꯥꯝꯅ ꯅꯨꯡꯁꯤꯕꯤꯗꯨꯅ ꯑꯃꯨꯛꯇ ꯄꯤꯅꯕꯤꯌꯨ ꯃꯌꯥꯝ꯫" ꯏꯕꯣꯆꯧ ꯑꯃꯗꯤ ꯅꯤꯡꯊꯦꯝꯒꯤ ꯃꯥꯏ ꯌꯦꯡꯗꯨꯅ ꯈꯨꯜ ꯑꯗꯨꯒꯤ ꯃꯌꯥꯝꯗꯨꯅ ꯇꯣꯝꯕ ꯑꯃꯗꯤ ꯄꯤꯁꯛ ꯑꯗꯨ ꯑꯍꯥꯟꯕ ꯑꯃꯗꯤ ꯑꯔꯣꯏꯕ ꯑꯣꯏꯅ ꯉꯥꯛꯄꯤꯗꯨꯅ ꯈꯨꯜꯗꯨꯗꯒꯤ ꯇꯥꯟꯊꯣꯛꯄꯃꯛꯇꯤ ꯇꯧꯕꯤꯔꯝꯗ꯭ꯔꯦ꯫ ꯑꯗꯨꯕꯨ ꯃꯇꯨꯡ ꯇꯥꯔꯛꯄꯗ ꯑꯃꯨꯛ ꯍꯟꯅ ꯁꯤꯒꯨꯝꯕ ꯊꯕꯛ ꯑꯁꯤ ꯇꯧꯔꯕꯗꯤ ꯁꯣꯏꯗꯅ ꯇꯥꯟꯊꯣꯛꯀꯅꯤ ꯍꯥꯏꯗꯨꯅ ꯋꯥꯔꯦꯞꯅꯈ꯭ꯔꯦ꯫ ꯇꯣꯝꯕ ꯑꯃꯗꯤ ꯄꯤꯁꯛꯁꯨ ꯃꯈꯣꯏ ꯃꯈꯣꯏꯒꯤ ꯃꯌꯨꯝꯗ ꯃꯃꯥꯁꯤꯡꯗꯨꯅ ꯁꯝꯗꯨꯅ ꯄꯨꯈꯤꯔꯝꯃꯤ꯫ ꯄꯤꯁꯛꯅ, "ꯏꯃꯥ, ꯕꯥꯕꯥ, ꯑꯩ ꯌꯥꯝꯅ ꯂꯥꯜꯂꯦ꯫ ꯑꯩ ꯌꯥꯝ ꯁꯣꯏꯈ꯭ꯔꯦ ꯕꯥꯕꯥ꯫ ꯑꯩꯅ ꯉꯁꯤꯗꯤ ꯕꯥꯕꯥ ꯑꯃꯗꯤ ꯏꯃꯥꯕꯨ ꯃꯤꯌꯥꯝ ꯃꯥꯡꯗ ꯏꯀꯥꯏꯕ ꯅꯪꯍꯜꯂꯦ꯫ ꯑꯩ ꯌꯥꯝ ꯂꯥꯜꯂꯦ ꯕꯥꯕꯥ꯫ ꯑꯩꯕꯨ ꯑꯃꯨꯛꯇ ꯉꯥꯛꯄꯤꯌꯨ ꯕꯥꯕꯥ꯫ ꯑꯩ ꯉꯁꯤꯗꯤ ꯋꯥꯈꯜ ꯇꯥꯔꯦ ꯕꯥꯕꯥ꯫ ꯑꯩ ꯁꯤꯒꯨꯝꯕ ꯊꯕꯛꯁꯦ ꯑꯃꯨꯛ ꯍꯟꯅ ꯇꯧꯔꯔꯣꯏ ꯏꯃꯥ꯫" "ꯏꯃꯥꯒꯤ ꯏꯕꯨꯡꯉꯣ, ꯅꯪ ꯉꯁꯤꯗꯒꯤ ꯃꯤꯌꯥꯝ ꯆꯪꯗꯨꯅ ꯋꯥꯔꯛꯄꯁꯤꯗꯒꯤ ꯅꯪ ꯋꯥꯈꯜ ꯇꯥꯕ ꯃꯤ ꯑꯃ ꯍꯥꯏꯕꯗꯣ ꯑꯣꯏꯔꯣꯀꯣ ꯏꯃꯥꯒꯤ ꯏꯕꯨꯡꯉꯣ꯫" "ꯏꯄꯥꯒꯤ ꯄꯤꯁꯛ, ꯅꯪ ꯉꯁꯤꯗꯒꯤꯗꯤ ꯋꯥꯈꯜ ꯇꯥꯔꯣꯀꯣ ꯏꯄꯥꯒꯤ ꯏꯕꯨꯡꯉꯣ꯫ ꯑꯔꯥꯟꯕ ꯐꯠꯇꯕ ꯊꯕꯛꯁꯤꯡꯗꯣ ꯅꯪ ꯑꯃꯨꯛ ꯍꯟꯅ ꯇꯧꯒꯦ ꯈꯟꯒꯅꯨꯀꯣ ꯏꯕꯨꯡꯉꯣ꯫ ꯃꯗꯨꯒꯤ ꯆꯩꯔꯥꯛ ꯑꯗꯣ ꯅꯪ ꯉꯁꯤꯗꯤ ꯐꯪꯂꯦꯗꯅ꯫ ꯏꯆꯥ ꯋꯥꯈꯜ ꯇꯥꯔꯣꯀꯣ ꯏꯕꯨꯡꯉꯣ, ꯉꯁꯤꯗꯒꯤꯗꯤ꯫" ꯑꯁꯣꯝꯗ ꯇꯣꯝꯕ ꯍꯣꯏꯒꯤ ꯌꯨꯝꯗꯁꯨ ꯇꯣꯝꯕꯅ, "ꯏꯃꯥ, ꯑꯩ ꯂꯥꯟꯖꯔꯦ꯫ ꯑꯩ ꯌꯥꯝ ꯂꯥꯟꯈ꯭ꯔꯦ ꯇꯥꯆꯧ꯫ ꯑꯩꯅ ꯋꯥꯈꯜ ꯌꯥꯎꯗꯕꯗꯒꯤ ꯉꯁꯤ ꯇꯥꯆꯧꯒ ꯏꯃꯥꯒ ꯃꯤꯌꯥꯝ ꯃꯥꯡꯗ ꯏꯀꯥꯏꯕ ꯅꯪꯉꯤ꯫ ꯑꯩꯕꯨ ꯉꯥꯛꯄꯤꯌꯨ ꯇꯥꯆꯧ꯫ ꯑꯩ ꯁꯤꯒꯨꯝꯕ ꯊꯕꯛꯁꯦ ꯑꯃꯨꯛ ꯍꯟꯅ ꯇꯧꯔꯔꯣꯏꯒꯦ ꯏꯃꯥ꯫ ꯑꯩ ꯂꯥꯜꯂꯦ꯫ ꯇꯥꯆꯧ, ꯑꯩ ꯌꯥꯝ ꯂꯥꯜꯂꯝꯃꯦ ꯇꯥꯆꯧ꯫ ꯑꯩ ꯌꯥꯝ ꯂꯥꯜꯂꯦ ꯏꯃꯥ꯫" "ꯏꯃꯥꯒꯤ ꯏꯕꯨꯡꯉꯣ, ꯑꯩꯈꯣꯏꯅ ꯍꯥꯏꯕ ꯏꯜꯂꯝꯂꯕꯗꯤ ꯉꯁꯤ ꯏꯆꯥꯗ ꯇꯥꯔꯤꯕ ꯆꯩꯅꯥ ꯑꯁꯦ ꯇꯥꯔꯝꯃꯣꯏꯅꯦ ꯏꯃꯥꯒꯤ ꯏꯕꯨꯡꯉꯣ꯫ ꯏꯃꯥꯗ ꯌꯦꯡꯕ ꯉꯝꯗ꯭ꯔꯦ ꯏꯆꯥꯒꯤ ꯃꯇꯧ ꯑꯁꯦ꯫ ꯉꯁꯤꯗꯒꯤ ꯋꯥꯈꯜ ꯇꯥꯔꯗꯨꯅ ꯅꯪ ꯑꯐꯕ ꯊꯕꯛ ꯇꯧꯕ ꯑꯣꯏꯔꯣꯀꯣ ꯏꯃꯥꯒꯤ ꯏꯕꯨꯡꯉꯣ꯫" "ꯇꯣꯝꯕ, ꯏꯌꯥꯝꯕꯅ ꯏꯅꯥꯎꯕꯨ ꯋꯥꯔꯛꯄ ꯉꯝꯗ꯭ꯔꯕꯁꯨ ꯉꯁꯤꯗꯤ ꯈꯨꯜ ꯃꯤꯌꯥꯝꯅ ꯏꯅꯥꯎꯕꯨ ꯋꯥꯔꯛꯄꯤꯔꯦ꯫ ꯉꯁꯤꯗꯒꯤ ꯅꯪ ꯋꯥꯈꯜ ꯇꯥꯔꯣꯀꯣ ꯇꯣꯝꯕ꯫ ꯅꯪ ꯒ꯭ꯌꯥꯟ ꯇꯥꯔꯣꯀꯣ ꯇꯣꯝꯕ꯫ ꯏꯃꯥꯒ ꯑꯩꯒ ꯅꯪꯅ ꯑꯃꯨꯛ ꯍꯟꯅ ꯃꯤꯌꯥꯝ ꯃꯥꯡꯗ ꯌꯣꯟꯒꯦ ꯍꯥꯏꯅ ꯈꯜꯂꯅꯨꯀꯣ ꯇꯣꯝꯕ꯫" ꯇꯣꯝꯕꯒ ꯄꯤꯁꯛꯀꯗꯣ ꯐꯅ ꯀꯨꯏꯅ ꯅꯥꯗꯨꯅ ꯆꯠꯄ ꯂꯦꯡꯕ ꯈꯣꯠꯄ ꯉꯝꯗꯗꯨꯅ ꯂꯩꯔꯝꯃꯤ꯫ ꯑꯗꯨꯕꯨ ꯊꯥ ꯑꯃꯒꯤ ꯃꯇꯨꯡꯗ ꯃꯈꯣꯏ ꯑꯅꯤꯃꯛ ꯍꯥꯟꯅꯒꯤ ꯃꯇꯧꯒꯨꯝ ꯄꯨꯡꯐ ꯐꯔꯝꯃꯤ꯫ ꯑꯅꯤ ꯑꯗꯨ ꯋꯥꯈꯜ ꯇꯥꯔꯗꯨꯅ ꯃꯌꯥꯝꯕ ꯅꯤꯡꯊꯦꯝꯒꯤ ꯃꯇꯨꯡ ꯏꯟꯗꯨꯅ ꯊꯕꯛ ꯁꯨꯕ ꯆꯠꯂꯝꯃꯤ꯫ ꯏꯃꯨꯡ ꯃꯅꯨꯡꯅ ꯋꯥꯔꯛꯄ ꯉꯝꯗ꯭ꯔꯕ ꯑꯅꯤ ꯑꯗꯣ ꯈꯨꯜ ꯃꯤꯌꯥꯝꯅ ꯋꯥꯔꯛꯇꯨꯅ ꯒ꯭ꯌꯥꯟ ꯇꯥꯕ ꯃꯤꯁꯛ ꯑꯃ ꯑꯣꯏꯔꯗꯨꯅ ꯋꯥꯈꯜ ꯇꯥꯅ ꯁꯨꯅꯤꯡꯕ ꯅꯣꯝꯅꯤꯡꯕ, ꯁꯦꯜ ꯇꯥꯟꯅꯤꯡꯕ ꯄꯣꯛꯇꯨꯅ ꯃꯁꯥꯅ ꯍꯣꯠꯅꯖꯗꯨꯅ ꯊꯕꯛ ꯁꯨꯖꯔꯒ ꯅꯨꯡꯉꯥꯏꯅ ꯍꯤꯡꯈꯤꯔꯝꯃꯤ꯫